Hairang Lairang channel na mayamgidamakta pujarakliba Phungawari Laigi Macha Mayam Thaina mamangaida desh amada mamitta macha masak ujadraba matai manau anikhak khungangi machi amada yamna nungsi chanana nungaina laiminarami makhoi ani si pukjel khojel tinana amadi tathok tasin tawduna mamitta macha amatang ujananaba haiduna kuirabani maiba maibi akhang ahai kaya tanaduna irat chaban tharakpa mikup khudingi he ishori bungo nanaibu imitta icha amatang uhanbiyu haina thaunijai asigumba ishorbu ningjaba asida ishorna penbikhre amadi macha dhara phangjaro haina bor pibibadagidi nupi adu khoiji khada taibang maru hunkhre miron khre matai manau anigi nungaijabi haraujabi haibadu khamthengkhre nongma haukhibana nupidu thabum tara sujinkhre thabak suragada leijaba magi nupaduda nupiduna tattana asumna haijei nupa aisi ikumtha surabani haujik haurel khangdana mai mit panglagadabani do aduna nang patta kumduna nga phaba chingda karaga singjanbadu haujiktine nganta hanbira uko nongmadi asum tho haiduna sana thaknaba ngari ngatai thum thau morok hairok pumba pumloi hek loikiba numit tho ure mahaki nupa aduna singdagi singjanba wana halaklaga kaithelda amuk karabadi thengsu thenglani adugisu mathakta wasu waragani khanduna nupidu khaw ama pairaga khungangdudagi khara lapna leiba kaithelda sana thaknaba leiba khongna lakle masana galumbane ngamda tapna lakpada mi pong tadraba lamhang amagi mayai hek yausilakpada makhong thangba ngamsillaktri masadu khanglum hek lumtharaktuna his kari matawnone haiduna nungsa sor holaga chatpa ngamdraduna napi mathakta hipthari asum tho haiduna lamhangi napi mathaktuda lairel laba amane kai laba amane sal laba amane aduga masa mau chaw sanglaba nupa amane punna macha mari unaramlaga nupidu laigi leibakta chatkhre khwaigi ahal oiriba lairen labadu mi natabanina mi marakta leibasu yadabanina palem mama yengna tengtharai hada palem ima ibema nacha aikhoi maribu tekta kaidana pokpiramlaga asi lamdam pangledo handak mapokidi imana nachabu pokpirambagi laman singba ngamlaroido onthoida palem ima hayeng matam amada inaw singi mating panglaklage ko asumna tengtharamlaga taibang miyoibaga leiminaba phangliba yumsagi mapokta pokliba manaw sallabaduda manaw atomba taibang midu seksinna sinaramlaga lamhangdugi manakta chelamba isingi khong amada lairendu kumthaduna chatkhre manaw yaima kai labadusu mayambagumna mama yengna tengtharai hada laibak thirabi palemo nongdam thinabu poklakpana nachagi mapan saduna nachasingi kumhai udana sajik matung in thaba mamai wairaboi nachasu matungi matam amada inausingi mating panglage ko asumna kai labasu mayamba laire labagum manaw atonbadu manaw sallaba atuda sinaramlaga umangda changkhre adudagidi taibang mirol khanglaba sallaba aduna taibang mirol tadriba angang nawa manaw atombado senaduna leiri somdana karam tauri singjanba nupadu chingdagi sing kokthong achauba ama puraga halaklami singdu thadaraga magi nupibu kaurami kaubada kumlaktabaduda kadai chatkrabanone haiduna koithi thibada thiba phangdre kaina thangda mahak soidana kaithel karamlani haina khalakle maramdi sana thaknaba thong thaknaba pumnamak ngarang numidang pumloi loikrabani masasu wai sangdrabi mahakna kari tawbagi asuk lapna leiba kaithel si karibano aina chingdagi halakpa phawbadangdi
ꯉꯥꯏꯔꯝꯕ ꯌꯥꯏꯅ ꯍꯥꯏꯗꯨꯅ ꯃꯃꯥꯏ ꯃꯃꯤꯠ ꯐꯥꯎꯕ ꯇꯥꯊꯣꯛꯇꯕ ꯃꯈꯩ ꯃꯥꯒꯤ ꯂꯤꯆꯩ ꯇꯨꯒꯣꯟꯕꯤꯗꯨ ꯄꯥꯏꯔꯒ ꯀꯩꯊꯦꯜ ꯇꯥꯕ ꯂꯝꯕꯤꯗꯨꯗ ꯃꯥꯒꯤ ꯅꯨꯄꯤꯒꯤ ꯈꯣꯡꯒꯨꯜ ꯂꯤꯔꯛꯏ꯫ ꯀꯩꯊꯦꯜ ꯇꯥꯕ ꯂꯝꯕꯤꯗꯨꯗ ꯂꯦꯞꯇꯅ ꯑꯁꯨꯝ ꯂꯥꯛꯄꯅ ꯃꯥꯒꯤ ꯅꯨꯄꯤꯗꯨ ꯁꯤꯗꯨꯅ ꯂꯩꯔꯝꯕꯗꯨ ꯊꯦꯡꯅꯔꯦ꯫ ꯃꯥꯒꯤ ꯅꯨꯄꯤꯒꯤ ꯃꯅꯥꯛꯇ ꯇꯥꯔꯝꯕ ꯈꯥꯎ ꯑꯗꯨꯁꯨ ꯊꯦꯡꯅꯔꯦ꯫ ꯁꯤꯡꯖꯟꯕ ꯅꯨꯄꯥꯗꯨ ꯃꯥꯒꯤ ꯅꯨꯄꯤꯅ ꯁꯤꯗꯨꯅ ꯂꯩꯔꯝꯕꯗꯨ ꯊꯦꯡꯅꯕꯗ ꯍꯪꯒꯦꯜ ꯇꯤꯟꯊ꯭ꯔꯣꯛ ꯆꯣꯡꯕꯒꯨꯝ ꯆꯣꯡꯗꯨꯅ ꯃꯥꯒꯤ ꯅꯨꯄꯤꯕꯨ ꯆꯦꯖꯦꯠ ꯀꯣꯟꯗꯨꯅ ꯀꯞꯈ꯭ꯔꯦ꯫ "ꯏꯕꯦꯝꯃ, ꯅꯪꯗꯤ ꯑꯩꯅ ꯆꯤꯡꯗꯒꯤ ꯋꯥꯅ ꯍꯜꯂꯛꯂꯒ ꯀꯩꯊꯦꯜ ꯑꯃꯨꯛ ꯀꯥꯔꯕꯗꯤ ꯋꯥꯔꯒꯅꯤ ꯈꯟꯗꯨꯅ ꯀꯩꯊꯦꯜ ꯀꯥꯕ ꯆꯠꯂꯤꯕ ꯑꯣꯏꯔꯦꯀꯣ꯫ ꯑꯣꯟꯊꯣꯛꯅ ꯅꯣꯡꯗꯝ ꯊꯤꯗꯀꯣ꯫ ꯏꯕꯦꯝꯃ, ꯏꯁꯣꯔꯗ ꯏꯆꯥ ꯄꯤꯌꯨ ꯅꯤꯔꯨꯕꯗꯤ ꯏꯆꯥꯒ ꯅꯪꯒ ꯁꯤꯟꯅꯕꯒꯨꯝ ꯊꯣꯛꯂꯕꯣꯔꯦꯗꯀꯣ꯫ ꯃꯆꯥꯕꯨ ꯁꯦꯟꯅꯕꯒꯨꯝ ꯃꯆꯥꯒꯤ ꯃꯅꯥꯛꯇ ꯂꯩꯔꯝꯕ ꯁꯜ ꯂꯥꯕꯗꯨ ꯁꯤꯡꯖꯟꯕꯅꯗꯤ ꯃꯆꯥꯅꯤ ꯈꯪꯗꯗꯨꯅ ꯑꯃꯨꯛꯁꯨ ꯁꯜꯗꯨꯗ ꯌꯦꯡꯂꯒ ꯇꯦꯡꯊꯥꯔꯛꯏ꯫ ꯌꯨꯝꯁꯥꯒꯤ ꯃꯄꯣꯛꯇ ꯄꯣꯛꯂꯕꯁꯨ ꯇꯥꯏꯕꯪ ꯃꯤꯒꯤ ꯃꯇꯦꯡ ꯄꯥꯡꯂꯤꯕ ꯃꯤꯅꯨꯡꯁꯤ ꯆꯥꯎꯔꯕ ꯅꯪꯅ ꯏꯆꯥꯕꯨ ꯁꯦꯟꯅꯕꯤꯔꯝꯂꯤꯕ ꯑꯣꯏꯔꯦꯀꯣ꯫ ꯃꯤꯔꯣꯜ ꯈꯪꯂꯕ ꯁꯜ ꯂꯥꯕꯗꯨ ꯃꯄꯥ ꯁꯤꯡꯖꯟꯕꯗꯨ ꯅꯨꯡꯁꯤꯅ ꯌꯦꯡꯗꯨꯅ ꯃꯉꯛ ꯅꯣꯝꯗꯨꯅ ꯂꯦꯞꯂꯤ꯫ ꯁꯤꯡꯖꯟꯕꯅ ꯀꯞ ꯂꯥꯎꯕꯗꯨ ꯀꯩꯊꯦꯜ ꯀꯨꯝꯂꯛꯄ ꯀꯥꯔꯛꯄꯁꯤꯡꯅ ꯀꯔꯤ ꯀꯔꯤꯅꯣ ꯍꯥꯏꯗꯨꯅ ꯆꯪꯁꯤꯟꯅꯔꯛꯇꯨꯅ ꯌꯦꯡꯅꯔꯒ ꯍꯪꯅꯕꯗ ꯁꯤꯡꯖꯟꯕꯅ ꯇꯦꯡꯊꯥꯕꯒꯤ ꯃꯔꯝ ꯈꯪꯂꯦ꯫ ꯃꯤꯑꯣꯏꯕ ꯍꯥꯏꯕꯁꯤꯗꯤ ꯑꯁꯤꯕ ꯃꯆꯥ ꯉꯥꯛꯇꯅꯤ, ꯑꯍꯟ ꯑꯀꯣꯟꯒꯤ ꯋꯥꯗꯅꯤ ꯍꯥꯏꯅ ꯁꯤꯡꯖꯟꯕ ꯅꯨꯄꯥꯗꯨꯕꯨ ꯃꯌꯥꯝ ꯆꯪꯗꯨꯅ ꯊꯦꯝꯖꯤꯟꯕꯤꯔꯦ ꯑꯃꯗꯤ ꯄꯣꯛꯄꯗ ꯉꯥꯏꯔꯤꯕ ꯃꯆꯥꯅꯨꯄꯥ ꯑꯃꯗꯤ ꯁꯜ ꯂꯥꯕ ꯑꯗꯨꯁꯨ ꯃꯌꯥꯝ ꯆꯪꯗꯨꯅ ꯄꯨꯔꯛꯂꯦ ꯑꯗꯨꯒ ꯑꯁꯤꯕ ꯃꯃꯥꯒꯤ ꯍꯛꯆꯥꯡꯗꯨꯁꯨ ꯃꯌꯨꯝꯗ ꯄꯨꯔꯛꯇꯨꯅ ꯄꯣꯂꯣꯏꯔꯦ꯫ ꯃꯄꯨ ꯀꯅꯥꯁꯨ ꯊꯣꯔꯛꯇ꯭ꯔꯕ ꯁꯜ ꯑꯗꯨꯅ ꯇꯥꯏꯕꯪ ꯃꯤꯒꯨꯝꯅ ꯃꯆꯥꯅꯨꯄꯥꯗꯨꯒ ꯇꯣꯠꯅ ꯇꯤꯟꯅꯅ ꯁꯦꯟꯅ ꯁꯥꯟꯅꯕꯗꯨ ꯎꯕꯗ ꯁꯤꯡꯖꯟꯕꯗꯨ ꯃꯁꯤꯗꯤ ꯂꯥꯏꯒꯤ ꯁꯜꯅꯤ ꯍꯥꯏꯅꯁꯨ ꯈꯟꯈ꯭ꯔꯦ꯫ ꯑꯗꯨꯗꯒꯤꯗꯤ ꯁꯤꯡꯖꯟꯕ ꯅꯨꯄꯥ ꯑꯗꯨꯅ ꯃꯆꯥꯅꯨꯄꯥꯗꯨꯕꯨ ꯑꯄꯥꯟꯕ ꯍꯥꯏꯅ ꯃꯃꯤꯡ ꯊꯣꯟꯈ꯭ꯔꯦ꯫ ꯑꯁꯨꯝꯅ ꯁꯨꯝ ꯂꯩꯔꯛꯄꯅ ꯁꯤꯡꯖꯟꯕ ꯅꯨꯄꯥꯗꯨ ꯅꯨꯄꯤ ꯌꯥꯎꯗꯅ ꯌꯨꯝ ꯄꯥꯟꯕꯒꯤ ꯑꯋꯥꯕꯗꯨ ꯈꯪꯂꯗꯨꯅ ꯅꯨꯄꯤ ꯑꯇꯣꯝꯕꯤ ꯑꯃ ꯄꯨꯁꯤꯜꯂꯛꯇꯨꯅ ꯑꯄꯥꯟꯕꯕꯨ ꯀꯣꯜꯂꯔꯦ꯫ ꯂꯥꯛꯄ ꯀꯨꯏꯗ꯭ꯔꯤꯉꯩꯗꯗꯤ ꯆꯥꯌꯣꯛ ꯅꯥꯎꯌꯣꯛ ꯄꯤꯖ ꯄꯤꯊꯛ ꯌꯥꯝꯅ ꯐꯔꯝꯃꯤ꯫ ꯑꯗꯨꯕꯨ ꯃꯆꯥꯅꯨꯄꯥ ꯑꯃ ꯄꯣꯛꯂꯛꯂꯕꯒꯤ ꯃꯇꯨꯡꯗꯗꯤ ꯄꯣꯛꯇꯕꯤ ꯅꯨꯄꯤ ꯑꯇꯣꯝꯕꯤꯒꯤ ꯐꯠꯇꯕ ꯁꯔꯩ ꯍꯧꯔꯛꯂꯦ꯫ ꯃꯕꯨꯛꯇꯒꯤ ꯇꯥꯕ ꯃꯆꯥꯕꯨꯅ ꯂꯨꯅ ꯆꯥꯅ ꯄꯤꯖ ꯄꯤꯊꯛ ꯑꯗꯨꯒ ꯄꯣꯛꯇꯕ ꯃꯆꯥ ꯑꯄꯥꯟꯕꯕꯨꯅ ꯇꯥꯊꯤ ꯇꯥꯑꯣꯏꯅ ꯇꯧꯕ ꯍꯧꯔꯛꯂꯦ꯫ ꯅꯠꯇꯕ ꯑꯣꯏꯗ ꯄꯥꯗꯕ ꯀꯌꯥ ꯁꯦꯝꯖꯤꯟ ꯁꯥꯖꯤꯟꯗꯨꯅ ꯃꯋꯥ ꯃꯄꯨꯔꯣꯏꯕꯗ ꯇꯝꯁꯤꯟꯗꯨꯅ ꯑꯄꯥꯟꯕꯕꯨ ꯅꯨꯡꯁꯤꯗꯅꯕ ꯑꯃꯗꯤ ꯌꯨꯝꯗꯒꯤ ꯇꯥꯟꯊꯣꯛꯈꯤꯅꯕ ꯂꯧ ꯍꯧꯔꯛꯂꯦ꯫ ꯁꯤꯡꯖꯟꯕ ꯃꯄꯨꯔꯣꯏꯕꯗꯨꯗꯤ ꯌꯨꯝꯒꯤ ꯃꯈꯥꯗ ꯉꯥꯏꯍꯥꯛꯇ ꯂꯩꯇꯕꯅꯤꯅ ꯃꯥꯒꯤ ꯅꯨꯄꯤꯅ ꯁꯦꯝꯖꯤꯟ ꯁꯥꯖꯤꯟꯗꯨꯅ ꯇꯝꯂꯤꯕꯁꯤꯡꯗꯨ ꯑꯆꯨꯝꯕꯗ ꯑꯣꯏꯔꯕꯣꯏ ꯅꯤꯡꯈ꯭ꯔꯦ꯫ ꯃꯁꯤꯗ ꯈꯥꯡꯕ ꯉꯝꯗ꯭ꯔꯗꯨꯅ ꯃꯃꯥꯅ ꯇꯝꯂꯤꯕꯗꯨ ꯁꯦꯝꯖꯤꯟ ꯁꯥꯖꯤꯟꯕꯅꯤ ꯍꯥꯏꯅ ꯑꯄꯥꯟꯕꯅ ꯑꯁꯦꯡꯕꯗꯨ ꯃꯄꯥꯗ ꯍꯥꯏꯖꯔꯕꯁꯨ ꯃꯄꯥꯅ ꯊꯑꯣꯏꯅ ꯇꯥꯕꯤꯗꯦ, ꯆꯨꯝꯕ꯭ꯔꯥ ꯆꯨꯝꯗꯕ꯭ꯔꯥ ꯊꯤꯒꯠꯇꯦ꯫ ꯃꯄꯥ ꯆꯠꯊꯣꯛꯈ꯭ꯔꯕ ꯃꯇꯨꯡꯗ ꯄꯥꯎ ꯇꯝꯕꯒꯤ ꯑꯄꯥꯟꯕꯕꯨ ꯃꯃꯥ ꯑꯇꯣꯝꯕꯤꯅ ꯊꯤꯅ ꯊꯤꯅ ꯍꯦꯛꯇ ꯐꯨꯔꯝꯃꯤ꯫ ꯃꯃꯥ ꯑꯇꯣꯝꯕꯤꯕꯨ ꯀꯤꯕꯗꯒꯤ ꯑꯄꯥꯟꯕꯁꯨ ꯍꯣꯏ ꯃꯥꯏ ꯀꯔꯤꯃꯠꯇ ꯍꯥꯏꯈꯤꯗ꯭ꯔꯦ꯫ ꯑꯗꯨꯅ ꯃꯃꯥ ꯇꯣꯝꯕꯤꯅ ꯇꯝꯁꯤꯟꯕ ꯁꯦꯝꯖꯤꯟꯕ ꯄꯨꯝꯕ ꯑꯆꯨꯝꯕ ꯉꯥꯛꯇ ꯑꯣꯏꯈ꯭ꯔꯦ꯫ ꯀꯔꯤꯒꯨꯝꯕꯗ ꯃꯃꯥꯅ ꯐꯨꯕꯒꯤ ꯗꯥꯛꯇꯨ ꯃꯄꯥꯟ ꯎꯔꯒ ꯀꯔꯤ ꯇꯧꯕꯒꯤ ꯗꯥꯛꯅꯣ ꯍꯪꯕꯗꯁꯨ ꯃꯃꯥ ꯇꯣꯝꯕꯤꯕꯨ ꯀꯤꯕꯗꯒꯤ ꯑꯄꯥꯟꯕꯗꯣ ꯃꯃꯥꯟꯅꯕꯒ ꯁꯥꯟꯅꯕꯗ ꯁꯣꯛꯄꯅꯤ ꯍꯥꯏꯅ ꯈꯨꯝꯖꯩ꯫ ꯃꯗꯨꯗꯁꯨ ꯃꯃꯥꯟꯅꯕꯅ ꯁꯣꯛꯇ꯭ꯔꯒ ꯅꯪꯅ ꯍꯦꯛꯇ ꯁꯣꯛꯄ ꯑꯄꯪꯕ ꯕꯨꯙꯨ ꯍꯥꯏꯗꯨꯅ ꯃꯄꯥꯅ ꯑꯃꯨꯛꯀꯁꯨ ꯐꯨꯕꯤ꯫ ꯑꯗꯨꯅ ꯑꯄꯥꯟꯕꯗꯣ ꯑꯔꯦꯡ ꯑꯔꯦꯡ ꯄꯨꯊꯈ꯭ꯔꯦ꯫ ꯃꯁꯥ ꯈꯔ ꯁꯥꯐꯒꯗ꯭ꯔꯥ ꯈꯟꯗꯨꯅ ꯈꯨꯝꯃꯨꯕꯗꯨꯁꯨ ꯐꯠꯇꯕꯗ ꯑꯣꯏꯈ꯭ꯔꯦ꯫ ꯅꯣꯡꯃ ꯅꯣꯡꯃꯒꯤ ꯑꯄꯥꯟꯕ ꯑꯃꯗꯤ ꯄꯣꯛꯃꯤꯟꯅꯗꯕ ꯃꯅꯥꯎꯅꯤꯄꯥ ꯑꯅꯤꯗꯨ ꯍꯝ ꯍꯝ ꯆꯥꯎꯔꯛꯏ꯫ ꯑꯗꯨꯒ ꯃꯃꯥ ꯇꯣꯝꯕꯤꯅ ꯑꯄꯥꯟꯕꯕꯨ ꯑꯣꯠ ꯅꯩꯕꯁꯨ ꯑꯁꯨꯝ ꯑꯁꯨꯝ ꯍꯦꯟꯒꯠꯂꯛꯏ꯫ ꯃꯃꯥ ꯑꯇꯣꯝꯕꯤꯅ ꯑꯣꯠꯄ ꯅꯩꯕꯗ ꯑꯄꯥꯟꯕꯁꯦ ꯈꯥꯡꯕ ꯉꯝꯗ꯭ꯔꯦ꯫ ꯃꯄꯥꯅ ꯆꯤꯡꯗ ꯆꯠꯈ꯭ꯔꯤꯉꯩꯗ ꯑꯄꯥꯟꯕꯕꯨ ꯀꯧꯈꯥ ꯀꯧꯊꯨꯝ ꯇꯥꯜꯍꯜꯂꯤ, ꯂꯦꯝꯐꯨ ꯊꯝꯕꯧ ꯇꯥꯜꯍꯜꯂꯤ, ꯑꯗꯨꯒ ꯃꯃꯥ ꯃꯆꯥꯅ ꯐꯝꯗꯨꯅ ꯆꯥꯏ꯫ ꯁꯤꯅꯁꯨ ꯑꯣꯛꯇ꯭ꯔꯗꯨꯅ ꯁꯤꯡꯖꯨ ꯃꯌꯥꯜ ꯊꯤꯍꯜꯂꯤ, ꯉꯥꯏꯍꯥꯛꯇ ꯄꯣꯊꯥꯍꯟꯗꯦ, ꯆꯔꯨ ꯆꯅꯥꯏ ꯀꯛꯍꯜꯂꯤ, ꯁꯟꯊꯤ ꯁꯟꯌꯨꯡ ꯁꯦꯡꯍꯜꯂꯤ, ꯅꯨꯃꯤꯗꯥꯡꯒꯤ ꯁꯤꯡ ꯊꯤꯍꯜꯂꯤ, ꯏꯁꯤꯡ ꯃꯥꯏꯁꯤꯡ ꯍꯣꯜꯍꯜꯂꯤ, ꯌꯨꯝꯒꯤ ꯑꯀꯨꯞ ꯑꯇꯥꯏ ꯀꯨꯞꯅꯣꯝꯁꯦ ꯑꯄꯥꯟꯕꯕꯨ ꯇꯧꯍꯜꯂꯤ꯫ ꯃꯃꯥ ꯃꯆꯥ ꯁꯨꯡꯌꯥꯎ ꯌꯥꯎꯗꯦ꯫ ꯑꯗꯨꯒ
Mawa mapuroiba halaklaga mama machana yumgi akup atai se hotnabata sai. Karigumbada apanbana ngasidi ima ai ware ngasigi chak thongbagi singdi babana chalakpa singsina thongsi khochi hairubada mama atombina mamit mana langthoktuna makhut masaga loinana chaihatli. Hai napana chalaiba singsidi yonabanine yonaba sing yondrabadi nungtigi nathibong pukham charibado nama asibaduna a lairebaktagi thadarakadra. Asumna mama atombina sikraba mama adubu panduna machin pena chai thangduna ngang saklai. Asigumba mama poktabigi mijai sitaraga apanba amadi mayamba sallabado apokpi maraibak thirabi mamado kauduna kaplaga khanglami. Nongmadi apanbana mayamba sallabagi sananaba charuda dhana totlingaida sallabana manaw yengna mapi oro tana hairei. Iyambagi ibungo ima tombina inawbu laknabase iyamba yengba ngamdre ichilinaw kadaidano mafam amada chatkrasi. Apanbana tada kadaidano ibanina chatkadauribasibo. Sallabana amuk makha tarai iyamba lairi waganu. Ima hoi paba khoina tumkhraba matamda nang lona hugalau inawgi karisu watloi. Ima paba inaw makhoi nungaina yumsida leihorasanu. Ichil inawsu umang wamangda inin tauna nungaina leirurasi. Maduda apanbana amu adudi tada ai nongma khudong chaba yenglaga thoraklagi aduga senminakhrasi. Pabagi lairiba lau ingkholse mi phatabi ima tombigi mama machagi oijahorasanu. Asumna machil manaw wa tanabadu tumdi tumningdana tanduna tumsinaribi mama atombidu hek tathokre. Is taibang mirol ngangba khangba salnina sidi aidi asuk kuirabasi khangbu khangde. Aina nahan makai apanbabu ot nairiba phu chairibasi mati loina khanglamledana. Nongma tanja sabada magi machi athaubasina ima ichabu waiduna hatkibasu yai. Adunadi sallabasi hatuk tabayadre haina mama atonbidu pukningda chaplungna khankre. Numit adudagi hauna poktabi mamadu apanbabu luna chana tausinaduna nungsiba sasinarakli. Apanbabu santhi sanyung senghandre kaukha kauthum talhandre. Apanbana thabak ama suge hek taubada mamana ibungo isawani ima tauge nanaw nipa tauhange haina khamlakli. Nongmadi apanbana salgi charu kaklingaiduda mama atombina changsillaga hairei. Imagi ibungo apanba isa khut sokani ima kakpige dhanasu imana thongbige chatlo isa namanabaga sanaruro. Asi haisinaduna apanbadu leikaida sanaba chatkringaida poktabiduna dhanada hu hapchinduna saruda totlaga pijare. Sallabadu mabu hatanaba silliba tauribadu iho hona uraduna manam phawba nambidre. Amadi sauraduna poktabidubu ubada mamai phira saduna makhong khuning khumang khotuna phi kamduna waigadabagi taurakle. Sallabadugi sathiba mawongdu ubada poktabido akiba amasu phaurakle. Magi thoksing thorang pumba aremba tabaduda sauningbanasu loire. Poktabi mamadu sallabasi hatnanaba atopa lambi amamuk thiba haurakle. Karigumba lona amuk chenkiduna mama machabu hatnanaba tawakadra nungsa thiraduna saldubu cheksinna senaba haurakle. Nongmagi numidang ama mi pumnamak tumna hipnakraba matamda nupiduna mawa mapuroibaduda sallabaduga apanbaga lona sanaba waridu tamle. Mirol ngangba phattaba salni aina pijaba karigumba mata saw thau yade. Aikhoibu manghange takhange lakpa salni hainasu haijille. Adubu singjanba nupa aduna sannadubu taibang mirol ngangduna miga wari sanai haibasi oithokpa yadabanina magi nupina tamlibadu thajaramdi. Haukiba mamangi matamda machanupa apanbabu ngak senbiduna lairambadagi puraktuna yoklakpagi waridu liduna tahalle. Adudagidi apanbana pijaba pithakpadi sabra haina hangbadadi poktabi aduna
ꯆꯥꯏ ꯊꯛꯏ ꯍꯥꯏꯅ ꯈꯨꯝꯃꯤ꯫ ꯑꯗꯨ ꯑꯣꯏꯔꯕꯗꯤ ꯅꯪ ꯁꯜꯒꯤ ꯊꯕꯛꯁꯤ ꯁꯨꯡꯌꯥꯎ ꯌꯥꯎꯔꯨꯔꯅꯨ ꯍꯥꯏꯗꯨꯅ ꯁꯤꯡꯖꯟꯕ ꯅꯨꯄꯥ ꯑꯗꯨꯅ ꯊꯕꯠ ꯀꯛꯅ ꯃꯥꯒꯤ ꯅꯨꯄꯤꯗ ꯍꯥꯏꯔꯤ꯫ ꯄꯣꯛꯇꯕꯤꯒꯤ ꯁꯔꯧ ꯍꯥꯏꯕꯁꯤꯗꯤ ꯈꯥꯡꯕ ꯉꯝꯕ ꯅꯠꯇꯦꯀꯣ꯫ ꯐꯠꯇꯕ ꯃꯤꯗꯤ ꯐꯠꯇꯕ ꯋꯥꯈꯜ ꯈꯜꯂꯤ ꯍꯥꯏꯕꯗꯨ ꯆꯨꯝꯃꯤ꯫ ꯄꯣꯛꯇꯕꯤ ꯃꯃꯥꯗꯣ ꯃꯥꯏꯕꯤ ꯆꯪꯁꯤꯟꯅꯔꯦ, ꯂꯥꯏ ꯐꯥꯎꯔꯦ ꯍꯥꯏꯗꯨꯅ ꯃꯈꯣꯏꯒꯤ ꯏꯪꯈꯣꯜ ꯆꯨꯊꯦꯛꯇ ꯂꯥꯏ ꯃꯥꯟꯕ ꯅꯨꯡ ꯑꯃ ꯂꯣꯟꯅ ꯊꯝꯖꯤꯟꯗꯨꯅ ꯃꯥꯒꯤ ꯅꯨꯄꯥꯗ ꯂꯥꯏꯁꯪ ꯁꯥꯎ ꯍꯥꯏꯗꯨꯅ ꯅꯤꯡꯉꯥꯏ ꯇꯧꯗꯨꯅ ꯇꯟꯁꯥ ꯁꯥꯍꯜꯂꯦ꯫ ꯄꯣꯛꯇꯕꯤ ꯃꯃꯥꯗꯣ ꯅꯨꯃꯤꯠ ꯈꯨꯗꯤꯡꯒꯤ ꯐꯤꯁꯦꯡ ꯁꯦꯠꯇꯨꯅ ꯂꯥꯏꯒꯤ ꯊꯧꯔꯝ ꯇꯧꯔꯦ, ꯁꯦꯕꯥ ꯆꯪꯁꯤꯟꯅꯔꯦ, ꯂꯥꯏ ꯇꯣꯡꯉꯦ ꯍꯥꯏꯗꯨꯅ ꯂꯥꯏꯕꯥꯎ ꯐꯥꯎꯁꯤꯟꯅꯔꯦ꯫ ꯏꯀꯨꯏ ꯀꯨꯏꯗꯅ ꯁꯤꯡꯖꯟꯕ ꯅꯨꯄꯥꯁꯤꯒꯤ ꯁꯨꯃꯥꯡꯗ ꯂꯥ ꯇꯥꯎ ꯗꯁꯥ ꯇꯥꯎ ꯍꯥꯏꯕ ꯂꯩ꯫ ꯁꯤꯗꯁꯨ ꯅꯠꯇꯅ ꯃꯤꯌꯥꯏ ꯆꯜꯂꯕ ꯌꯦꯠꯀꯤ ꯂꯝꯗꯥꯡ ꯑꯣꯏꯔꯤꯕꯤ ꯑꯃ ꯏꯪꯈꯣꯜ ꯑꯁꯤꯗꯒꯤ ꯊꯣꯛꯎ ꯍꯥꯏꯕ ꯋꯥ ꯂꯩ꯫ ꯖꯤꯕ ꯄꯥꯟꯕꯁꯤ ꯊꯣꯛꯍꯜꯂꯣꯏ ꯍꯥꯏꯔꯕꯗꯤ ꯏꯪꯈꯣꯜꯁꯤꯗ ꯌꯣꯛꯄ ꯌꯦꯠꯀꯤ ꯂꯝꯗꯥꯡ ꯑꯣꯏꯕ ꯌꯨꯝꯁꯥ ꯑꯃ ꯃꯉꯛꯁꯝ ꯀꯛꯇꯨꯅ ꯅꯕꯦꯝꯃ ꯑꯩꯉꯣꯟꯗ ꯀꯠꯂꯨ, ꯑꯁꯤ ꯑꯅꯥ ꯑꯋꯥ ꯑꯅꯥ ꯀꯣꯛꯄꯤꯒꯦ ꯍꯥꯏꯅ ꯄꯣꯛꯇꯕꯤ ꯑꯗꯨꯅ ꯐꯥꯎꯖꯤꯟꯅꯔꯦ꯫ ꯂꯥꯏꯒꯤ ꯂꯥꯏꯕꯥꯎꯗꯨ ꯇꯥꯕꯗ ꯁꯤꯡꯖꯟꯕꯗꯨ ꯃꯊ꯭ꯋꯥꯏ ꯋꯥꯈ꯭ꯔꯦ, ꯆꯤꯟꯇꯥ ꯇꯧꯗꯨꯅ ꯂꯩꯈ꯭ꯔꯦ꯫ ꯃꯁꯤꯗ ꯄꯣꯛꯇꯕꯤꯗꯣ ꯃꯥꯒꯤ ꯈꯨꯖꯤꯜ ꯊꯧꯔꯥꯡ ꯄꯨꯝꯕ ꯃꯥꯏ ꯄꯥꯛꯇꯧꯔꯦ ꯍꯥꯏꯗꯨꯅ ꯃꯊꯃꯣꯏꯗ ꯍꯔꯥꯎꯖꯔꯦ꯫ ꯑꯗꯨꯕꯨ ꯃꯥꯏꯊꯣꯡꯗꯅ ꯃꯥꯒꯤ ꯅꯨꯄꯥꯗꯨꯗꯒꯤ ꯍꯦꯟꯅ ꯋꯥꯁꯤꯟꯅꯔꯦ꯫ ꯑꯁꯤ ꯑꯅꯥ ꯑꯁꯤꯕꯨ ꯀꯣꯛꯅꯕꯅꯤ ꯍꯥꯏꯗꯨꯅ ꯃꯕꯨꯛ ꯊꯣꯛꯀꯤ ꯃꯆꯥꯒꯨꯝꯅ ꯌꯣꯛꯂꯛꯂꯕ ꯁꯟ ꯂꯥꯕꯗꯨꯕꯨ ꯃꯉꯛ ꯀꯛꯂꯒ ꯎꯁꯤꯟ ꯁꯤꯜꯂꯨ ꯍꯥꯏꯕ ꯄꯣꯛꯇꯕꯤꯒꯤ ꯂꯥꯏꯕꯥꯎꯗꯨ ꯇꯥꯕꯗ ꯁꯤꯡꯖꯟꯕꯗꯨ ꯕ꯭ꯔꯖ ꯀꯣꯇꯤ ꯀꯣꯇꯤꯅ ꯀꯣꯛꯊꯛꯇ ꯇꯥꯕꯒꯨꯝ ꯉꯥꯏꯈ꯭ꯔꯦ꯫ ꯑꯁꯤꯒꯨꯝꯕ ꯈꯨꯗꯣꯡꯆꯥꯕꯁꯤ ꯅꯥꯟꯊꯣꯛꯍꯟꯗꯕ ꯄꯣꯛꯇꯕꯤ ꯑꯗꯨꯅ ꯈꯪꯍꯥꯏ ꯍꯦꯛ ꯍꯥꯏꯖꯤꯜꯂꯛꯏ꯫ ꯇꯥꯎ ꯅꯤꯄꯥ, ꯃꯨꯟꯅ ꯈꯜꯂꯨ, ꯅꯍꯥꯛ ꯁꯤꯈꯤꯕꯕꯨꯗꯤ ꯁꯟ ꯂꯥꯕꯁꯤ ꯃꯉꯛ ꯀꯛꯈꯤꯕꯅ ꯐꯠꯇ꯭ꯔꯥ? ꯃꯤꯅ ꯃꯤꯅꯤꯗꯣ, ꯁꯥꯅ ꯁꯥꯅꯤ, ꯃꯤꯒ ꯁꯥꯒ ꯃꯥꯟꯅꯕ꯭ꯔꯥ? ꯅꯍꯥꯛ ꯁꯤꯈ꯭ꯔꯕꯗꯤ ꯑꯩꯈꯣꯏ ꯂꯝꯖꯥ ꯁꯔꯥ ꯇꯥꯍꯧꯕ ꯇꯥꯕꯅꯤ꯫ ꯁꯟ ꯂꯥꯕꯁꯦ ꯏꯁꯣꯔꯅ ꯅꯪꯒꯤꯗꯃꯛꯇ ꯎꯀꯜ ꯑꯣꯏꯅ ꯄꯤꯕꯤꯔꯛꯂꯕꯅꯤ꯫ ꯑꯁꯨꯛ ꯂꯥꯏꯕ ꯊꯕꯛꯁꯤꯒꯤꯗꯃꯛꯇ ꯑꯗꯨꯛ ꯌꯥꯝꯅ ꯃꯊꯥ ꯁꯥꯕ ꯍꯧꯅꯗꯦ꯫ ꯁꯟ ꯂꯥꯕꯁꯤ ꯃꯉꯛ ꯀꯛꯈ꯭ꯔꯁꯤ, ꯑꯩ ꯂꯨꯈ꯭ꯔꯥꯕꯤ ꯑꯣꯏꯍꯧꯕ ꯉꯝꯂꯣꯏ, ꯃꯤꯒ ꯁꯥꯒ ꯆꯥꯡ ꯇꯝꯅꯒꯅꯨ꯫ ꯋꯥꯍꯩꯁꯤꯡ ꯑꯁꯤ ꯍꯟꯖꯤꯟ ꯍꯟꯖꯤꯟ ꯍꯥꯏꯖꯤꯟꯗꯨꯅ ꯀꯞꯁꯤꯟ ꯂꯥꯎꯁꯤꯟꯅꯔꯦ꯫ ꯃꯥꯒꯤ ꯅꯨꯄꯤꯅ ꯍꯥꯏꯔꯤꯕꯁꯤꯡꯁꯤ ꯑꯆꯨꯝꯕꯅꯤ꯫ ꯑꯩ ꯁꯤꯈꯤꯕꯕꯨꯗꯤ ꯁꯥ ꯑꯁꯤ ꯁꯤꯈꯤꯕꯅ ꯐꯩ ꯍꯥꯏꯕꯁꯤ ꯃꯤꯄꯨꯝ ꯈꯨꯗꯤꯡꯃꯛꯅ ꯍꯥꯏꯔꯛꯀꯅꯤ ꯍꯥꯏꯕꯁꯨ ꯈꯪꯏ꯫ ꯃꯁꯤꯃꯛꯅ ꯁꯟ ꯂꯥꯕꯁꯤꯅ ꯎꯁꯤꯟ ꯇꯧꯅꯕꯒꯤꯗꯃꯛꯇ ꯑꯐꯕ ꯄꯨꯡꯐꯝ ꯍꯪꯕꯗ ꯄꯣꯛꯇꯕꯤꯅ ꯑꯁꯨꯝꯅ ꯍꯥꯏꯔꯛꯏ: ꯑꯐꯕ ꯊꯕꯛ ꯇꯧꯕꯗꯤ ꯍꯧꯖꯤꯛ ꯍꯧꯔꯦꯜ ꯌꯩꯊꯣꯛꯍꯩꯗꯦ꯫ ꯈ꯭ꯋꯥꯏꯗꯒꯤ ꯑꯐꯕ ꯄꯨꯡꯐꯝꯗꯤ ꯍꯌꯦꯡ ꯑꯌꯨꯛ ꯅꯨꯃꯤꯠꯅ ꯋꯥꯇꯣꯟ ꯍꯦꯛ ꯂꯣꯝꯕꯁꯤꯅꯤ꯫ ꯃꯁꯤꯒꯤ ꯄꯨꯡꯐꯝꯁꯤ ꯍꯦꯛ ꯂꯥꯟꯊꯣꯛꯈ꯭ꯔꯕꯗꯤ ꯊꯥ 4 ꯊꯦꯡꯊꯈ꯭ꯔꯒꯅꯤ꯫ ꯑꯗꯨꯅ ꯁꯟ ꯑꯁꯤꯒꯤ ꯃꯉꯛ ꯀꯛꯄꯒꯤ ꯄꯨꯖꯥꯗ ꯆꯪꯒꯗꯕ ꯄꯣꯠꯂꯝꯗꯣ ꯑꯩ ꯍꯥꯏꯖꯔꯛꯂꯒꯦ, ꯍꯧꯖꯤꯛꯃꯛ ꯀꯩꯊꯦꯜꯗꯒꯤ ꯂꯩꯕꯤꯔꯨꯔꯣ꯫ ꯑꯁꯤ ꯍꯥꯏꯗꯨꯅ ꯕꯂꯤ ꯄꯨꯖꯥꯒꯤ ꯄꯣꯠꯂꯝ ꯄꯣꯛꯇꯕꯤꯗꯨꯅ ꯑꯁꯤꯅꯤ ꯑꯁꯤꯅꯤ ꯍꯥꯏꯖꯤꯟꯗꯨꯅ ꯁꯤꯡꯖꯟꯕꯗꯨ ꯀꯩꯊꯦꯜ ꯀꯥꯕ ꯆꯠꯍꯟꯈ꯭ꯔꯦ꯫ ꯑꯁꯨꯝꯅ ꯃꯃꯥ ꯃꯄꯥꯅ ꯁꯥꯟꯅꯔꯤꯕ ꯋꯥꯔꯤꯗꯨ ꯂꯣꯟꯅ ꯑꯄꯥꯟꯕꯅ ꯇꯥꯈ꯭ꯔꯦ꯫ ꯋꯥꯔꯤꯗꯨ ꯇꯥꯕꯗ ꯑꯄꯥꯟꯕꯗꯣ ꯀꯣꯛꯆꯥꯎꯕꯤ ꯀꯥꯈ꯭ꯔꯦ꯫ ꯄꯟꯊꯗꯅ ꯃꯌꯥꯝꯕꯒꯤ ꯂꯩꯐꯝꯗ ꯂꯣꯟꯅ ꯂꯥꯛꯇꯨꯅ ꯁꯜꯒꯤ ꯁꯦꯕꯥ ꯇꯧꯕ ꯁꯥꯁꯤꯟꯅꯗꯨꯅ ꯃꯌꯥꯝꯕꯗ ꯋꯥꯔꯤꯁꯤꯡꯗꯨ ꯂꯤꯗꯨꯅ ꯇꯥꯍꯜꯂꯤ꯫ ꯑꯗꯨꯗꯒꯤꯗꯤ ꯃꯆꯤꯟ ꯃꯅꯥꯎꯁꯨ ꯋꯥ ꯇꯥꯅꯕ ꯍꯧꯔꯦ꯫ ꯂꯧꯁꯤꯡ ꯂꯩꯔꯕ ꯃꯌꯥꯝꯕꯅ ꯃꯅꯥꯎꯗ ꯑꯁꯨꯝꯅ ꯍꯥꯏꯔꯛꯏ: ꯑꯗꯨꯗꯤ ꯍꯧꯖꯤꯛꯃꯛ ꯄꯟꯊꯗꯅ ꯏꯆꯤꯜ ꯏꯅꯥꯎ ꯄꯨꯟꯅ ꯆꯦꯟꯃꯤꯟꯅꯈ꯭ꯔꯁꯤ꯫ ꯀꯔꯤꯒꯨꯝꯕ ꯏꯃꯥꯈꯣꯏꯅ ꯎꯈꯤꯕ ꯇꯥꯔꯕꯁꯨ ꯄꯥꯠꯇ ꯁꯦꯡꯅ ꯏꯔꯨꯖꯕꯤꯔꯨꯒꯦ, ꯑꯗꯨꯒ ꯉꯥꯏꯍꯥꯛꯁꯨ ꯁꯦꯜꯂꯛꯀꯦ, ꯆꯔꯨ ꯆꯅꯥꯏ ꯀꯛꯄ ꯋꯥꯔꯦ ꯍꯥꯏꯅ ꯈꯨꯝꯃꯨ꯫ ꯀꯔꯤꯒꯨꯝꯕ ꯎꯍꯧꯗ꯭ꯔꯒꯅ ꯏꯁꯣꯔꯅ ꯆꯥꯟꯕꯤꯔꯕꯅꯤ꯫ ꯆꯠꯈ꯭ꯔꯁꯤ, ꯆꯦꯟꯈ꯭ꯔꯁꯤ, ꯄꯟꯊꯔꯅꯨ ꯏꯕꯨꯡꯉꯣ꯫ ꯑꯁꯨꯝꯅ ꯂꯧꯁꯤꯡ ꯇꯥꯛꯇꯨꯅ ꯑꯄꯥꯟꯕꯅ ꯃꯌꯥꯝꯕꯕꯨ ꯄꯨꯜꯂꯤꯕ ꯀꯣꯟ ꯊꯧꯔꯤꯗꯨ ꯂꯧꯊꯣꯛꯂꯒ ꯊꯣꯛꯃꯤꯟꯅꯔꯛꯄꯗ ꯃꯔꯥꯏꯕꯛ ꯐꯕꯅ ꯀꯅꯥꯁꯨ ꯎꯍꯧꯗ꯭ꯔꯦ꯫ ꯉꯥꯏꯍꯥꯛꯀꯤ ꯇꯨꯡꯗ ꯁꯤꯡꯖꯟꯕꯗꯨ ꯕꯂꯤ ꯄꯨꯖꯥꯒꯤ ꯄꯣꯠꯂꯝ ꯂꯩꯔꯨꯔꯒ ꯍꯜꯂꯛꯂꯦ꯫ ꯆꯍꯤ ꯀꯌꯥꯒꯤ ꯃꯃꯥꯡꯗꯒꯤ ꯃꯆꯥꯒꯨꯝꯅ ꯃꯆꯥꯕꯨ ꯁꯦꯟꯅꯗꯨꯅ ꯂꯥꯛꯂꯤꯕ ꯁꯟ ꯂꯥꯕꯗꯨꯕꯨ ꯍꯌꯦꯡꯗꯤ ꯕꯂꯤ ꯀꯛꯂꯒꯅꯤ ꯍꯥꯏꯗꯨꯅ ꯅꯨꯡꯁꯤꯅ ꯁꯟ ꯂꯥꯕꯗꯨꯕꯨ ꯌꯦꯡꯂꯛꯄ ꯃꯇꯝꯗꯗꯤ ꯁꯒꯣꯜꯗ ꯁꯟꯗꯨ ꯂꯩꯕ ꯎꯗ꯭ꯔꯦ꯫
मागी नुपीदा सल्लाबदु कदाइदा चटख्रबगे हंगबदसु पोक्तबिदुसु उहौदबनिना उहौद्रे खंगदे हाइना कुमलई मतै मनाव संगदुना कोइथी थीबदा फंगद्रे अदुगा अपानबदुसु कौब ताद्रे लेकाइगी मियोइसिंगदा हंगबदसु कना अमतना आई खंगी उहौवी हाइरक्ट्रे पोक्तबी ममादुनदी मखोय अनिमक सोइदना चेलमलगनी अमुक हन्ना युमसिदा हलक्लरोय लैरिबा लौ इंखोल पुम्नमक्सी ममा मचागी ताहौरबनी खंदुना हराउजरमी अमदी नुंगाइजरमी अदुबु सिंजनबा अदुदी मसागी उसिल तौगदबा सल्लाबदु मांखिबदुदा मथ्वाय यामना वारमी मागी नुपागी अवाबदु खंगलदुना पोक्तबी ममादुना असुमना हाइजिन्नदुना थेमजिन्नरई निपा सल्लाबदु मांखिबगिदमक्ता वारुनुसे लेबाकना साबा सल्लाबा अमना महुत सिनबा याय पुजागी पोटलमदा चंगबा सना कोन्याय लुपा कोन्याय चेंग अंगांगबा मरु अमना चेंग अंगौबा मरु अमना सिनरिबदुनी वारुनु आई लाइद ताइनगे वारुनु को निपा नंगना वाबा उरगा आइसु यामना नुंगाइते पोक्तबिदुना हाइबा पुम्नमक इंदुना माना हाइखिबा पुंफमदु कायदना हैरम तरेत लैरम तरेत लांथ्रै मतोल तरेत लुकमाय तरेत की कबो मचु तरेत की फिरान युंगदुना महाकना फाउसिनरिबी नुंग अदुगी ममांगदा लैबाकना साबा सल्लाबदु बलि कक्तुना पूजा तौरे सिंजनबगी उसिल सिनख्रे अदुदगिदी नुपीदुना नुपा नंगी दशा लानफम पुम्नमक कोकले अदुना नुंगाय याय फरगनी नुपा हाइना हाइसिनरे अदुबु नुपादु मागी मचा नुपा अपानबगी वखलदी कावबखक ngमखिदे सल्लाबा अमदी अपानबा युम थादोक्तुना चटखिबा अदुददी पोक्तबी ममादु नुंगाइजबगी बंदोम लोमख्रे लैरिबा लौ इंखोल संपत्ति पुंबा मचागी ताहौरनी खंदुना अमुक्कसु हेन्ना नुंगाइख्रे अदुबु मचानुपा अदुदी ममाना केथोक मौथोकना योकपनिना सुनिंगदबा कतन अहावबदा चानिंगबा ओक्तबा हाइबदु ओइरे लेकाइगी हुरान चेंथी ममानबगा खतना चैनबना महाकी मथौ ओइख्रे ओक्तबा लंबीदा खोंदाबना पुक्सबी ममादो मकोक सारे लेकाइगी मिवा तारे मागी नुपाना सुरगा मखोय अहुम पुक्साक पुबा ngमददुना लौ इंखोल मचेत मचेत योनख्रे नोंगमा नोंगमगी लेखा ताबा हौरक्ले सोमदना कमदौरी सल्लाबा अमदी अपानबा मचिन मनावदो मयामबा कैलाबना लैरिबा उमंगदुदा थुमख्रे ngasi फावबदा सल्लाबना मनावदा ममांगी थौदोक वाथोकी वारी अमता हाइदोक तमथोक्ट्री तमथोकेसु खंद्री सुक्लबा उमंग अदुदा फजरबा खांपोक संग अमा मचिन मनाव संगदुना सामिनरे अदुदगिदी उमंगदुदा पानबा अथुंबा अमुनबा उहै वहै सादुना मनिंग मखा तमना नुंगाइना लेमिनरक्ले अपानबदो पाखंग फारक्ले महाक नोंगमतसु उमंग अदुदगी हेंदोक्ते उहै वहै मचिनजाक थीबा चटली कुइना लैरक्लबनिना उमंग अदुदा लैरंबा सा उचेक पुंबा लोइना सखंग मैखंगनरक्ले उमंग अदुगी हेक मयाय चबुक्ता निम मचुगी इसिंगना निक निक लाउना लैरबा फजरबा पुखरी अमा लै पुखरी असी उमंगी सा उचेक सिंगना इसिंग थक्नफमनी हाइरिबा पुखरी असिदा नोंगमदी अपानबा इसिंगदा टेंपाक लैतुम थाददुना सानरिङैदुदा इसिंग मनुंगदा तारिबा उसा सिंगदुदा मसक मतौ फजख्रबी लैसाबी तरेतना तोंगगा माबु येंगगा थिक थिक नोक्तुना लैरंबदु उरुरे असुक कुइरबसी नोंगमत उखिद्रबा लैसाबी सिंग अदु उबदा पुंग ngakre महाकी थमोइदा उमंगसिदबु कदाइदगी लैसाबिनोने हाइना हंगजरमी लैसाबी सिंग अदु उथक्तगी कुमथरक्तुना अपानबगी ममांगदा लेपलरे लैसाबी सिंगदो मुन्ना चाथोकदबगुम येंगगा ममित लंगथोकलगा हंगलई असुकुइना आइना उमंगसिदा लैरक्पसे ताइबंगमी अमत उदे नखोय लैसाबी ngakta उमंगसिदा कदाइदगी करी तौबा लाकपनो लैसाबी सिंग अदुना
ꯑꯩꯈꯣꯏꯁꯨ ꯎꯃꯪꯁꯤꯗ ꯂꯩꯕ ꯏꯆꯤꯟ ꯏꯅꯥꯎ ꯇꯔꯦꯠꯅꯤ꯫ ꯑꯩꯈꯣꯏꯁꯨ ꯄꯨꯈ꯭ꯔꯤꯁꯤꯗ ꯇꯠꯇꯅ ꯁꯥꯟꯅꯩ, ꯅꯍꯥꯛꯄꯨ ꯎꯗꯦ꯫ ꯑꯄꯥꯟꯕꯅ ꯑꯃꯨꯛ, ꯑꯣ, ꯅꯈꯣꯏꯁꯨ ꯄꯨꯈ꯭ꯔꯤꯁꯤꯗ ꯁꯥꯟꯅꯕꯣꯔꯦ꯫ ꯂꯩꯁꯥꯕꯤꯁꯤꯡ ꯑꯗꯨꯅ ꯁꯥꯟꯅꯩ, ꯊꯦꯡꯅꯗꯗꯨꯅ ꯇꯧꯔꯤꯕꯅꯤ, ꯑꯗꯣ ꯍꯧꯖꯤꯛꯇꯤ ꯈꯪꯅꯔꯕꯅꯤꯅ ꯅꯨꯡꯇꯤꯒꯤ ꯃꯐꯝꯁꯤꯗ ꯂꯥꯛꯎ ꯁꯥꯟꯅꯃꯤꯟꯅꯁꯤꯀꯣ꯫ ꯈ꯭ꯋꯥꯏꯒꯤ ꯃꯆꯦ ꯑꯍꯜꯗꯨꯅ ꯑꯄꯥꯟꯕꯒ ꯋꯥꯔꯤ ꯉꯥꯏꯍꯥꯛ ꯁꯥꯟꯅꯗꯨꯅ ꯁꯛꯀꯪ ꯃꯥꯏꯈꯪꯅꯩ꯫ ꯑꯗꯣ ꯍꯌꯦꯡꯗꯒꯤꯗꯤ ꯑꯩꯈꯣꯏ ꯀꯔꯤ ꯀꯔꯤ ꯁꯥꯟꯅꯁꯤꯒꯦ ꯍꯥꯏꯅ ꯍꯪꯕꯗ ꯃꯆꯦ ꯑꯍꯜꯗꯨꯅ ꯅꯣꯛꯐꯦꯠ ꯇꯧꯅ ꯍꯥꯏꯔꯛꯏ, ꯀꯦꯀꯨ ꯂꯣꯠꯄꯤ ꯁꯥꯟꯅꯁꯤ, ꯀꯦꯀꯨ ꯂꯣꯠꯄꯤ꯫ ꯑꯄꯥꯟꯕꯅ ꯀꯦꯀꯨ ꯂꯣꯠꯄꯤ ꯁꯥꯟꯅꯁꯤ ꯍꯥꯏꯕ꯫ ꯃꯆꯦ ꯑꯍꯜꯗꯨꯅ ꯑꯃꯨꯛ ꯑꯗꯨꯒ ꯁꯤꯃꯗꯤ ꯍꯥꯏꯍꯧꯒꯦ, ꯀꯔꯤꯒꯨꯝꯕ ꯀꯦꯀꯨ ꯂꯣꯠꯄꯤ ꯁꯥꯟꯅꯕꯗꯅꯦ ꯑꯩꯈꯣꯏꯅ ꯊꯣꯏꯔꯕꯗꯤ ꯅꯍꯥꯛ ꯑꯩꯈꯣꯏ ꯏꯆꯤꯜ ꯏꯅꯥꯎ ꯇꯔꯦꯠꯀꯤ ꯃꯤꯅꯥꯏ ꯑꯣꯏꯒꯗꯕꯅꯤ, ꯑꯗꯨꯒ ꯅꯍꯥꯛꯅ ꯊꯣꯏꯔꯒꯅ ꯅꯪꯅ ꯄꯤꯌꯨ ꯍꯥꯏꯕ ꯄꯣꯠꯁꯛꯇꯨ ꯄꯤꯒꯅꯤ꯫ ꯂꯩꯁꯥꯕꯤꯁꯤꯡꯗꯨꯅ ꯍꯥꯏꯔꯤꯕꯗꯨ ꯑꯄꯥꯟꯕ ꯉꯥꯏꯍꯥꯛ ꯍꯣꯏ ꯍꯥꯏꯁꯤꯔꯥ ꯃꯥꯏ ꯍꯥꯏꯁꯤꯔꯥ ꯍꯥꯏꯅ ꯋꯥꯈꯜ ꯇꯧꯏ꯫ ꯂꯩꯁꯥꯕꯤꯁꯤꯡꯗꯨꯅꯁꯨ ꯍꯦꯔꯥ ꯄꯥꯈꯪꯅꯕꯨ ꯑꯗꯨꯝ ꯈꯟꯕ ꯍꯧꯅꯗꯦ, ꯄꯥꯡꯗꯕ ꯃꯥꯜꯂꯤ, ꯉꯝꯃꯣꯏ ꯍꯥꯏꯔꯒ ꯉꯝꯃꯣꯏ ꯏꯆꯪ ꯊꯧꯅ ꯀꯣꯛ ꯍꯥꯏꯗꯣꯛꯎ ꯍꯥꯏꯅ ꯇꯛꯁꯤꯜꯂꯛꯄꯗꯒꯤ ꯏꯛ ꯑꯥꯛ ꯇꯧꯗꯨꯅ ꯏꯀꯥꯏ ꯈꯥꯡꯕꯗꯒꯤ ꯍꯣꯏ ꯍꯥꯏꯅ ꯌꯥꯊꯣꯛꯈ꯭ꯔꯦ꯫ ꯍꯣꯏ ꯍꯥꯏꯅ ꯑꯄꯥꯟꯕꯅ ꯈꯨꯝꯂꯛꯄ ꯑꯗꯨꯗ ꯂꯩꯁꯥꯕꯤꯁꯤꯡꯗꯨ ꯍꯔꯥꯎꯅ ꯅꯣꯛꯂꯗꯨꯅ ꯃꯔꯤ ꯃꯔꯤ ꯆꯦꯟꯈ꯭ꯔꯦ꯫ ꯑꯄꯥꯟꯕꯁꯨ ꯋꯥꯈꯜ ꯇꯧꯅ ꯃꯌꯨꯝꯗ ꯍꯜꯂꯛꯂꯒ ꯃꯌꯥꯝꯕꯗ ꯋꯥꯔꯤꯁꯤꯡꯗꯨ ꯆꯤꯠꯊꯗꯅ ꯇꯝꯂꯤ꯫ ꯃꯅꯥꯎꯒꯤ ꯄꯥꯎꯗꯝꯗꯨ ꯇꯥꯔꯒ ꯃꯌꯥꯝꯕ ꯁꯜꯂꯥꯕꯅ ꯅꯣꯛꯇꯨꯅ ꯍꯥꯏꯔꯛꯏ, ꯍꯥꯏ ꯑꯉꯥꯎꯕ, ꯎꯃꯪꯁꯤꯗꯕꯨ ꯀꯗꯥꯏꯗꯒꯤ ꯂꯩꯁꯥꯕꯤꯅꯣꯅꯦ? ꯃꯈꯣꯏꯗꯨ ꯇꯥꯏꯕꯪ ꯃꯤ ꯅꯠꯇꯦ, ꯎꯃꯪꯁꯤꯒꯤ ꯍꯦꯂꯣꯏ ꯃꯆꯤꯟ ꯃꯅꯥꯎ ꯇꯔꯦꯠꯅꯤ꯫ ꯍꯦꯂꯣꯏ ꯇꯔꯦꯠ ꯍꯥꯏꯕ ꯇꯥꯗ? ꯀꯦꯀꯨ ꯂꯣꯠꯄꯤ ꯁꯥꯟꯅꯧ, ꯏꯅꯥꯎꯅ ꯁꯣꯏꯗꯅ ꯊꯣꯏꯒꯅꯤ꯫ ꯑꯄꯥꯟꯕꯅ ꯃꯇꯧ ꯀꯔꯝꯅꯅꯣ ꯇꯥꯗ? ꯍꯧꯖꯤꯛꯃꯛ ꯄꯨꯈ꯭ꯔꯤ ꯑꯗꯨꯒꯤ ꯃꯅꯥꯛꯇ ꯆꯠꯁꯤ꯫ ꯑꯄꯥꯟꯕꯅ, ꯀꯩꯗꯧꯕꯅꯣ ꯇꯥꯗ? ꯁꯜꯂꯥꯕꯅ ꯄꯨꯈ꯭ꯔꯤ ꯑꯗꯨꯗ ꯅꯪꯒꯤ ꯑꯩꯒꯤ ꯏꯌꯥꯝꯕ ꯂꯥꯏꯔꯦꯜ ꯂꯥꯕ ꯑꯃ ꯂꯩꯕꯅꯤ, ꯁꯤꯔꯕ ꯃꯇꯝꯗ ꯏꯅꯥꯎꯒꯤ ꯃꯇꯦꯡ ꯄꯥꯡꯒꯅꯤ ꯍꯥꯏꯔꯝꯃꯤ, ꯆꯠꯁꯤ ꯃꯍꯥꯛꯀ ꯋꯥ ꯇꯥꯟꯅꯔꯨꯁꯤ꯫ ꯁꯜꯂꯥꯕꯅ ꯂꯝꯖꯤꯡꯗꯨꯅ ꯑꯄꯥꯟꯕ ꯄꯟꯊꯗꯅ ꯂꯥꯛꯄꯅ ꯄꯨꯈ꯭ꯔꯤꯗꯨꯒꯤ ꯃꯅꯥꯛꯇ ꯊꯨꯡꯂꯔꯦ꯫ ꯃꯌꯥꯝꯕꯅ ꯇꯥꯛꯄ ꯃꯇꯨꯡ ꯏꯟꯅ ꯑꯄꯥꯟꯕꯅ ꯄꯨꯈ꯭ꯔꯤ ꯃꯅꯨꯡꯗ ꯑꯣꯟꯁꯤꯟꯗꯨꯅ ꯑꯁꯨꯝꯅ ꯀꯧꯔꯝꯃꯤ, ꯍꯣ ꯇꯥꯗ, ꯅꯔꯥꯏꯕꯛ ꯊꯤꯕꯅ ꯏꯁꯤꯡ ꯁꯥꯒꯤ ꯃꯄꯣꯛꯇ ꯄꯣꯛꯇꯨꯅ ꯇꯥꯏꯕꯪ ꯃꯤꯔꯛꯇ ꯇꯤꯟꯕ ꯐꯪꯗꯗꯨꯅ ꯏꯁꯤꯡ ꯃꯅꯨꯡꯗ ꯂꯩꯔꯤꯕ ꯇꯥꯗ, ꯅꯅꯥꯎ ꯑꯇꯣꯝꯕ ꯑꯋꯥꯕ ꯗꯁꯥ ꯑꯃ ꯇꯥꯔꯤ, ꯅꯅꯥꯎꯒꯤ ꯏꯇꯦꯡ ꯄꯥꯡꯕꯤꯔꯔꯣ, ꯁꯤꯡꯖꯟꯕꯒꯤ ꯃꯆꯥ ꯇꯥꯗ ꯂꯥꯏꯔꯦꯜ ꯂꯥꯕ꯫ ꯑꯄꯥꯟꯕꯒꯤ ꯈꯣꯟꯖꯦꯜ ꯇꯥꯕꯗ ꯂꯥꯏꯔꯦꯜ ꯂꯥꯕꯗꯨ ꯄꯨꯈ꯭ꯔꯤ ꯃꯅꯨꯡꯗꯒꯤ ꯕꯨꯡ ꯂꯥꯎꯅ ꯃꯈꯣꯜ ꯑꯃꯒ ꯂꯣꯏꯅꯅ ꯐꯥꯎꯒꯠꯂꯛꯏ꯫ ꯃꯅꯥꯎ ꯑꯅꯤꯗꯨꯕꯨ ꯃꯃꯤꯠꯇꯒꯤ ꯃꯄꯤ ꯑꯣꯔꯣ ꯑꯣꯔꯣ ꯇꯥꯅ ꯂꯥꯏꯔꯦꯜ ꯂꯥꯕꯅ ꯅꯨꯡꯁꯤꯅ ꯌꯦꯡꯂꯛꯏ, ꯑꯃꯗꯤ ꯏꯅꯥꯎꯒꯤ ꯀꯔꯤ ꯀꯔꯝꯕ ꯗꯁꯥ ꯇꯥꯔꯕꯒꯦ ꯏꯅꯥꯎꯒꯤꯗꯃꯛ ꯃꯇꯦꯡ ꯄꯥꯡꯂꯒꯦ ꯍꯥꯏꯔꯛꯂꯤ꯫ ꯁꯜꯂꯥꯕꯅ ꯇꯥꯛꯄꯗꯒꯤ ꯂꯥꯏꯔꯦꯜ ꯂꯥꯕꯗꯨ ꯃꯌꯥꯝꯕꯅꯤ ꯍꯥꯏꯅ ꯈꯪꯂꯦ, ꯑꯗꯨꯕꯨ ꯍꯧꯖꯤꯛ ꯐꯥꯎꯕꯗꯤ ꯃꯌꯥꯝꯕ ꯀꯩ ꯂꯥꯕꯒꯤ ꯋꯥꯔꯤꯗꯤ ꯍꯥꯏꯗꯣꯛꯇ꯭ꯔꯤ꯫ ꯇꯥꯟꯖꯥꯁꯤꯗ ꯑꯄꯥꯟꯕꯅ ꯂꯧꯁꯤꯡ ꯍꯦꯛ ꯇꯥꯔꯛꯄꯗꯒꯤꯅ ꯍꯧꯖꯤꯛ ꯃꯌꯥꯝꯕꯁꯤꯒ ꯊꯦꯡꯅꯔꯤꯕ ꯑꯁꯤ ꯐꯥꯎꯕꯒꯤ ꯊꯧꯗꯣꯛ ꯋꯥꯊꯣꯛ ꯄꯨꯝꯕ ꯆꯤꯊꯗꯅ ꯂꯤꯔꯦ꯫ ꯃꯅꯥꯎꯒꯤ ꯋꯥꯔꯤꯗꯨ ꯄꯨꯛꯅꯤꯡ ꯆꯪꯅ ꯇꯥꯔꯒ ꯂꯥꯏꯔꯦꯜ ꯂꯥꯕꯗꯨ ꯃꯃꯥ ꯑꯇꯣꯝꯕꯤꯕꯨ ꯊꯃꯣꯏꯗ ꯅꯤꯟꯗꯥ ꯇꯧꯈ꯭ꯔꯦ, ꯑꯃꯁꯨꯡ ꯅꯨꯄꯤ ꯃꯋꯥ ꯂꯧꯕ ꯑꯄꯪꯕ ꯃꯄꯥꯕꯨꯁꯨ ꯋꯥꯔꯧꯔꯝꯃꯤ꯫ ꯑꯗꯨꯗꯒꯤꯗꯤ ꯎꯃꯪꯒꯤ ꯍꯦꯂꯣꯏꯁꯤꯡꯗꯨꯒ ꯍꯌꯦꯡ ꯀꯦꯀꯨ ꯂꯣꯠꯄꯤ ꯁꯥꯟꯅꯕꯗ ꯃꯅꯥꯎꯅ ꯊꯣꯏꯅꯕꯒꯤꯗꯃꯛ ꯋꯥꯔꯤ ꯂꯤꯈꯨꯟ ꯃꯌꯥꯝꯕꯅ ꯑꯁꯨꯝꯅ ꯇꯥꯛꯂꯛꯏ꯫ ꯂꯥꯏꯔꯦꯜ ꯂꯥꯕ ꯑꯗꯨꯅ ꯍꯦꯂꯣꯏ ꯂꯩꯁꯥꯕꯤꯁꯤꯡꯗꯣ ꯍꯥꯏꯈꯤꯕ ꯋꯥ ꯉꯥꯛꯄꯅꯤ, ꯑꯗꯨꯅ ꯃꯈꯣꯏꯒ ꯀꯦꯀꯨ ꯂꯣꯠꯄꯤ ꯁꯥꯟꯅꯗ꯭ꯔꯤꯉꯩ ꯅꯈꯣꯏꯅ ꯊꯣꯏꯕ ꯊꯣꯛꯂꯕꯗꯤ ꯑꯩ ꯅꯈꯣꯏꯅ ꯍꯥꯏꯕ ꯈꯨꯗꯤꯡꯃꯛ ꯏꯟꯒꯅꯤ, ꯑꯗꯨꯒ ꯑꯩꯍꯥꯛꯅ ꯊꯣꯏꯕ ꯊꯣꯛꯂꯒꯅ ꯅꯈꯣꯏꯅ ꯅꯈꯣꯏꯒꯤ ꯅꯅꯥꯎꯅꯨꯄꯤ ꯑꯇꯣꯝꯕꯤꯒꯤ ꯈꯨꯅꯤꯡꯊꯧꯗ ꯁꯤꯔꯤꯕ ꯈꯨꯗꯣꯞ ꯑꯗꯨ ꯄꯤꯌꯨ ꯍꯥꯏꯒꯗꯕꯅꯤ꯫ ꯈꯨꯗꯣꯞꯇꯣ ꯏꯆꯝ ꯆꯝꯕ ꯈꯨꯗꯣꯞ ꯅꯠꯇꯦ, ꯊꯣꯛꯎ ꯍꯥꯏꯕꯗ ꯂꯪꯕꯗ ꯑꯄꯥꯝꯕ ꯈꯨꯗꯤꯡꯃꯛ ꯊꯣꯛꯄ ꯇꯝꯐꯥ ꯈꯨꯗꯣꯞꯅꯤ꯫ ꯃꯗꯨꯕꯨ ꯄꯥꯏꯔꯕꯗꯤ ꯏꯅꯥꯎꯒ ꯂꯝꯕꯥ ꯇꯧꯅꯕ ꯈꯨꯗꯤꯡꯗ ꯏꯅꯥꯎꯅ ꯃꯥꯏ ꯄꯥꯛꯂꯒꯗꯕꯅꯤ꯫ ꯑꯄꯥꯟꯕꯅ, ꯑꯗꯨꯗꯤ ꯇꯥꯗ, ꯅꯅꯥꯎꯅ ꯀꯔꯤ ꯀꯔꯝꯅ ꯀꯦꯀꯨ ꯂꯣꯠꯂꯒ ꯊꯣꯏꯒꯗꯒꯦ ꯍꯥꯏꯕꯗꯨ ꯇꯥꯛꯄꯤꯔꯣ꯫ ꯂꯥꯏꯔꯦꯜ ꯂꯥꯕꯅ, ꯁꯦ ꯏꯌꯥꯝꯕ ꯇꯥꯛꯀꯦ꯫ ꯍꯦꯂꯣꯏ ꯇꯔꯨꯛꯇꯨꯅ ꯀꯦꯀꯨ ꯂꯣꯠꯀꯗꯕꯗꯤ ꯑꯥꯗꯒꯤ ꯄꯨꯈ꯭ꯔꯤꯒꯤ ꯆꯤꯊꯦꯛꯇ ꯂꯩꯔꯤꯕ
ꯐꯨꯝ ꯑꯁꯤꯒꯤ ꯃꯈꯥꯗ ꯏꯔꯥꯏ ꯂꯥꯏꯅ ꯂꯣꯠꯀꯅꯤ꯫ ꯑꯗꯨꯒ ꯑꯇꯣꯝꯕꯤ ꯑꯗꯨꯗꯤ ꯐꯨꯝꯗꯨꯒꯤ ꯃꯅꯥꯛꯇ ꯍꯧꯔꯤꯕ ꯀꯝꯕꯣꯡ ꯄꯥꯝꯕꯤꯁꯤꯡꯒꯤ ꯃꯅꯨꯡꯗ ꯏꯁꯤꯡ ꯏꯔꯤꯛ ꯑꯃꯠꯇ ꯄꯛꯇꯅ ꯃꯇꯣꯟꯗ ꯍꯥꯏꯐꯦꯠꯇꯪ ꯈꯨꯏꯔꯕ ꯀꯝꯕꯣꯡ ꯄꯥꯝꯕꯤ ꯑꯃ ꯌꯥꯎꯕꯅꯤ꯫ ꯃꯗꯨꯒꯤ 7ꯁꯨꯕ ꯃꯀꯥꯗ ꯀꯛꯐꯩ ꯑꯣꯟꯗꯨꯅ ꯂꯣꯠꯀꯅꯤ꯫ ꯃꯗꯨꯗ ꯅꯪꯅ ꯂꯣꯠꯂꯤ ꯈꯣꯠꯂꯤ ꯍꯥꯏꯔꯕꯁꯨ ꯃꯆꯦ 7ꯇꯨꯅ ꯂꯣꯠꯇꯦ ꯈꯣꯠꯇꯦ, ꯃꯤꯅꯕꯨ ꯀꯃꯥꯏꯅ ꯀꯝꯕꯣꯡ ꯃꯀꯥꯗ ꯂꯣꯠꯀꯗꯧꯔꯤꯕꯅꯣ ꯍꯥꯏꯅ ꯍꯪꯂꯛꯀꯅꯤ꯫ ꯃꯇꯝꯗꯨꯗ ꯅꯪꯅ ꯑꯩꯁꯨ ꯀꯛꯐꯩ ꯑꯣꯟꯕ ꯍꯩꯌꯦ, ꯑꯗꯨꯅꯕꯨ ꯅꯈꯣꯏꯒ ꯀꯦꯀꯨ ꯂꯣꯠꯄꯤ ꯁꯥꯟꯅꯁꯤ ꯍꯥꯏꯔꯤꯕꯅꯤ꯫ ꯑꯩꯅ ꯀꯛꯐꯩ ꯑꯣꯟꯗꯨꯅ ꯀꯣꯏꯊꯤ ꯊꯤꯕꯗ ꯊꯦꯡꯅꯕꯅꯤ ꯍꯥꯏꯌꯨ꯫ ꯑꯗꯨꯗ ꯃꯈꯣꯏꯁꯨ ꯐꯣꯡꯗꯅꯕ ꯆꯀ꯭ꯔꯤ ꯌꯥꯝ ꯇꯧꯔꯛꯀꯅꯤ꯫ ꯑꯗꯨꯗꯤ ꯀꯝꯍꯥꯏꯅ ꯂꯣꯠꯂꯤ ꯍꯥꯏꯌꯨ ꯍꯥꯏꯅ ꯍꯪꯂꯛꯄꯗꯅ ꯅꯪꯁꯨ ꯅꯃꯤꯠꯅ ꯍꯦꯛ ꯎꯗ ꯎꯔꯕꯒꯨꯝ ꯇꯨ ꯀꯝꯕꯣꯡ ꯃꯀꯥ ꯃꯔꯛꯁꯤꯗ ꯑꯩꯅ ꯂꯧꯔꯒꯗꯕ ꯈꯨꯅꯤꯡꯊꯧꯗ ꯁꯤꯔꯤꯕ ꯈꯨꯗꯣꯞꯁꯦ ꯃꯌꯥꯗ ꯎꯝꯃꯒ ꯃꯃꯤꯠꯅ ꯃꯈꯣꯏꯗꯧꯗ ꯌꯦꯡꯂꯒ ꯂꯣꯠꯂꯤꯕꯁꯤ, ꯑꯣ ꯏꯕꯦꯝꯃ ꯑꯩꯅ ꯏꯉꯥꯟ ꯉꯥꯟꯅ ꯎꯔꯦ, ꯊꯣꯔꯛꯂꯣ ꯍꯥꯏꯌꯨ꯫ ꯍꯦꯂꯣꯏ ꯑꯇꯣꯝꯕꯤꯗꯨ ꯁꯣꯏꯗꯅ ꯊꯣꯛꯆꯔꯛꯂꯒꯅꯤ꯫ ꯑꯄꯥꯟꯕꯅ ꯑꯗꯨꯗꯤ ꯇꯥꯗ ꯑꯩꯅ ꯀꯔꯝꯅ ꯀꯦꯀꯨ ꯂꯣꯠꯀꯅꯤ? ꯂꯥꯏꯔꯦꯟ ꯂꯥꯕꯅ ꯁꯦ ꯏꯌꯥꯝꯕ ꯇꯥꯛꯂꯒꯦ꯫ ꯃꯈꯣꯏ ꯃꯆꯤꯜ ꯃꯅꯥꯎꯁꯤꯡꯅ ꯃꯃꯤꯠ ꯎꯏꯁꯤꯜꯂꯤꯉꯩꯗ, ꯑꯣ ꯏꯕꯦꯝꯃ ꯅꯆꯤꯜ ꯅꯅꯥꯎ ꯑꯩ ꯀꯦꯀꯨ ꯂꯣꯠꯂꯦ, ꯀꯦꯀꯨ ꯐꯣꯡꯉꯣ ꯍꯥꯏꯔꯒ ꯅꯣꯡꯆꯨꯞ ꯊꯪꯕ ꯄꯨꯈ꯭ꯔꯤꯒꯤ ꯑꯣꯏ ꯊꯪꯕ ꯆꯤꯊꯦꯛꯇ ꯐꯜ ꯂꯥꯎꯅ ꯆꯣꯡꯊꯔꯛꯎ꯫ ꯏꯌꯥꯝꯕꯅ ꯌꯥ ꯀꯥꯈꯠꯇꯨꯅ ꯅꯪꯕꯨ ꯍꯥꯟꯅ ꯉꯥꯏꯗꯨꯅ ꯂꯩꯔꯝꯒꯦ꯫ ꯏꯅꯥꯎꯅ ꯏꯌꯥꯝꯕꯒꯤ ꯄꯨꯛ ꯃꯅꯨꯡꯁꯤꯗ ꯂꯣꯠꯇꯨꯅ ꯊꯝꯂꯕꯗꯤ ꯀꯅꯥꯅꯁꯨ ꯊꯤꯕ ꯐꯪꯂꯔꯣꯏ꯫ ꯑꯗꯨꯗꯒꯤꯗꯤ ꯏꯌꯥꯝꯕꯅ ꯌꯥ ꯂꯥꯎꯅ ꯀꯥꯊꯣꯔꯛꯂꯕꯗꯤ ꯃꯈꯣꯏꯅ ꯅꯪꯕꯨ ꯊꯤꯕ ꯐꯪꯗ꯭ꯔꯦ, ꯀꯦꯀꯨ ꯐꯣꯡꯉꯣ ꯍꯥꯏꯔꯛꯂꯕꯅꯤ ꯈꯪꯉꯨ꯫ ꯏꯅꯥꯎꯅ ꯑꯩꯅ ꯀꯦꯀꯨ ꯊꯣꯏꯔꯦ ꯍꯥꯏꯗꯨꯅ ꯏꯁꯤꯡ ꯃꯅꯨꯡꯗꯒꯤ ꯁꯣꯔ ꯊꯕꯦꯠ ꯍꯣꯟꯁꯤꯟꯅꯗꯨꯅ ꯐꯥꯎꯒꯠꯂꯛꯎ꯫ ꯃꯅꯥꯎ ꯑꯄꯥꯟꯕꯅ ꯁꯣꯏꯗꯅ ꯊꯣꯏꯔꯒꯅꯤ ꯈꯟꯗꯨꯅ ꯃꯆꯤꯟ ꯃꯅꯥꯎ ꯍꯔꯥꯎꯖꯔꯦ꯫ ꯅꯨꯃꯤꯠꯁꯨ ꯇꯥꯁꯤꯜꯂꯛꯇꯨꯅ ꯃꯆꯤꯟ ꯃꯅꯥꯎ ꯀꯥꯏꯅꯔꯦ꯫ ꯃꯌꯥꯝꯕ ꯂꯥꯏꯔꯦꯟ ꯂꯥꯕꯁꯨ ꯏꯁꯤꯡꯗ ꯀꯨꯝꯊꯈ꯭ꯔꯦ꯫ ꯑꯗꯨꯒ ꯃꯆꯤन ꯃꯅꯥꯎꯁꯨ ꯋꯥꯈꯜ ꯅꯨꯡꯉꯥꯏꯅ ꯃꯌꯨꯝꯗ ꯍꯜꯂꯛꯇꯨꯅ ꯅꯣꯡꯃꯒꯤ ꯆꯥꯐꯝ ꯊꯛꯐꯝ ꯊꯣꯛꯄ ꯆꯥ ꯊꯛꯇꯨꯅ ꯅꯨꯡꯉꯥꯏꯅ ꯄꯣꯊꯥꯅꯔꯦ꯫ ꯅꯣꯡꯉꯥꯜꯂꯦ ꯍꯦꯂꯣꯏꯁꯤꯡꯗꯨ ꯍꯥꯏꯅꯈꯤꯕ ꯃꯇꯨꯡ ꯏꯟꯅ ꯄꯨꯈ꯭ꯔꯤ ꯃꯄꯥꯟ ꯑꯁꯤꯗ ꯑꯄꯥꯟꯕ ꯃꯇꯝ ꯆꯥꯅ ꯊꯨꯡꯂꯔꯦ꯫ ꯍꯦꯂꯣꯏ 7 ꯑꯗꯨꯁꯨ ꯍꯥꯟꯅ ꯉꯥꯏꯗꯨꯅ ꯂꯩꯔꯝꯂꯦ꯫ ꯑꯄꯥꯟꯕꯅ ꯉꯔꯥꯡ ꯃꯌꯥꯝꯕ ꯂꯥꯏꯔꯦꯟ ꯂꯥꯕꯅ ꯍꯥꯏꯈꯤꯕ ꯄꯨꯝꯕ ꯀꯦꯀꯨ ꯂꯣꯠꯄꯤ ꯁꯥꯟꯅꯗ꯭ꯔꯤꯉꯩꯗ ꯍꯥꯏꯔꯦ꯫ ꯑꯄꯥꯟꯕꯅ ꯊꯣꯏꯔꯒ ꯃꯅꯥꯎ ꯑꯇꯣꯝꯕꯤꯅ ꯁꯤꯔꯤꯕ ꯈꯨꯗꯣꯞꯇꯨ ꯄꯤꯕ, ꯑꯗꯨꯒ ꯍꯦꯂꯣꯏꯁꯤꯡꯗꯨꯅ ꯊꯣꯏꯔꯒꯅ ꯃꯈꯣꯏꯒꯤ ꯃꯤꯅꯥꯏ ꯑꯣꯏꯕ ꯌꯥꯅꯔꯗꯨꯅ ꯀꯅꯥꯅ ꯍꯥꯟꯅ ꯂꯣꯠꯀꯗꯒꯦ ꯍꯥꯏꯅ ꯎꯅꯥꯅ ꯑꯎꯞ ꯑꯔꯣꯡ ꯇꯧꯕꯗ ꯍꯦꯂꯣꯏꯁꯤꯡ ꯑꯗꯨꯅ ꯀꯦꯀꯨ ꯍꯥꯟꯅ ꯂꯣꯠꯄ ꯇꯥꯈ꯭ꯔꯦ꯫ ꯍꯦꯂꯣꯏꯁꯤꯡꯗꯨ ꯃꯈꯣꯏꯅ ꯊꯣꯏꯔꯒꯅꯤ ꯈꯟꯗꯨꯅ ꯍꯔꯥꯎꯅ ꯑꯄꯥꯟꯕꯅ ꯃꯃꯥꯏ ꯂꯩꯊꯣꯛꯂꯒ ꯃꯃꯤꯠ ꯎꯏꯁꯤꯟꯗꯨꯅ ꯂꯦꯞꯂꯤꯉꯩꯗ ꯀꯦꯀꯨ ꯍꯥꯏꯅ ꯂꯥꯎꯔꯝꯂꯒ ꯄꯨꯈ꯭ꯔꯤ ꯃꯅꯨꯡꯗ ꯐꯟ ꯆꯣꯡꯊꯗꯨꯅ ꯂꯣꯠꯈ꯭ꯔꯦ꯫ ꯑꯄꯥꯟꯕꯁꯨ ꯉꯥꯏꯍꯥꯛ ꯈꯪꯁꯤꯟ ꯎꯁꯤꯟꯅꯗꯅ ꯊꯤꯁꯤꯟꯅꯔꯦ꯫ ꯑꯗꯨꯗꯒꯤꯗꯤ ꯃꯃꯤꯠꯃꯛꯅ ꯍꯦꯛ ꯎꯕꯗꯧꯅ ꯂꯥꯎꯔꯛꯏ꯫ ꯑꯣ ꯅꯈꯣꯏ 7ꯅ ꯐꯨꯝ ꯃꯈꯥꯗ ꯅꯈꯨꯠ ꯁꯝꯅꯔꯒ ꯅꯣꯛꯃꯤꯟꯅꯗꯨꯅ ꯂꯣꯠꯂꯤꯕꯗꯨ ꯑꯩꯗꯤ ꯏꯉꯥꯟ ꯍꯦꯛ ꯉꯥꯟꯅ ꯎꯔꯦ꯫ ꯏꯕꯦꯝꯃꯆꯥ ꯌꯥ, ꯍꯦꯂꯣꯏ 7ꯇꯨ ꯃꯈꯣꯏꯅ ꯂꯣꯠꯂꯤꯕꯗꯨꯒ ꯆꯞ ꯃꯥꯟꯅꯅ ꯎꯔꯦ ꯈꯣꯠꯂꯦ ꯂꯥꯎꯔꯛꯄꯗꯨꯗ ꯆꯥꯟꯅꯅ ꯎꯔꯕꯣꯏ ꯅꯤꯡꯗꯨꯅ ꯐꯨꯡ ꯂꯥꯎꯅ ꯃꯊꯪ ꯐꯥꯎꯒꯠꯂꯛꯂꯦ꯫ ꯑꯗꯨꯗꯒꯤꯗꯤ ꯑꯇꯣꯝꯕꯤꯗꯨꯗꯤ ꯊꯤꯕ ꯈꯪꯁꯤꯟꯅꯗꯅ ꯏꯁꯤꯡꯗ ꯂꯨꯞꯇꯨꯅ ꯊꯤꯁꯤꯟꯅꯔꯦ ꯑꯃꯗꯤ ꯏꯁꯤꯡꯗꯒꯤ ꯐꯥꯎꯒꯠꯂꯛꯂꯒ ꯑꯄꯥꯟꯕꯗꯣ ꯃꯊ꯭ꯋꯥꯏ ꯋꯥꯁꯤꯟꯅꯔꯦ꯫ ꯑꯄꯥꯟꯕꯒꯤ ꯑꯋꯥꯕꯗꯨ ꯎꯔꯒ ꯍꯦꯂꯣꯏꯁꯤꯡꯗꯨ ꯅꯨꯡꯉꯥꯏꯖꯔꯝꯃꯤ꯫ ꯑꯄꯥꯟꯕꯅ ꯊꯤꯕ ꯈꯪꯁꯤꯟꯅꯗ꯭ꯔꯕꯗꯨꯗ ꯑꯍꯜꯗꯨꯅ ꯍꯔꯥꯎꯅ ꯅꯣꯛꯇꯨꯅ ꯍꯥꯏꯔꯛꯏ, ꯅꯪꯅ ꯀꯦꯀꯨ ꯐꯣꯡꯕ ꯉꯝꯗ꯭ꯔꯕꯅꯤꯅ ꯑꯩꯈꯣꯏꯅ ꯊꯣꯏꯔꯦꯀꯣ꯫ ꯅꯪꯅ ꯊꯣꯏꯕ ꯉꯝꯗ꯭ꯔꯕꯗꯤ ꯍꯥꯏꯅꯈꯤꯕ ꯃꯇꯨꯡ ꯏꯟꯅ ꯃꯤꯅꯥꯏ ꯑꯣꯏꯕ ꯇꯥꯔꯦꯀꯣ꯫ ꯈ꯭ꯋꯥꯏꯒꯤ ꯑꯍꯜꯗꯨꯒꯤ ꯋꯥꯗꯨ ꯇꯥꯕꯗ ꯑꯄꯥꯟꯕꯗꯨ ꯑꯃꯨꯛꯀ ꯍꯦꯟꯅ ꯋꯥꯁꯤꯟꯅꯈ꯭ꯔꯦ꯫ ꯃꯃꯤꯠ ꯃꯅꯥ ꯏꯇꯨꯛ ꯇꯨꯛꯊꯅ ꯃꯤꯀꯨꯞ ꯈꯔꯗꯪ ꯊꯤꯈꯤꯒꯦ, ꯍꯟꯗꯛꯃꯨꯛ ꯊꯤꯕꯗ ꯐꯪꯗ꯭ꯔꯕꯗꯤ ꯅꯈꯣꯏꯅ ꯊꯣꯏꯔꯦ ꯑꯁꯤ ꯍꯥꯏꯗꯨꯅ ꯏꯔꯨꯞꯇꯨꯅ ꯊꯤꯖꯤꯟꯅꯔꯦ꯫ ꯏꯁꯤꯡ ꯃꯅꯨꯡꯗ ꯉꯥꯏꯍꯥꯛ ꯀꯨꯏꯅ ꯂꯨꯞꯂꯕ ꯃꯇꯨꯡꯗ ꯅꯨꯡꯁꯥ ꯁꯣꯔ ꯐꯨꯏꯅ ꯍꯣꯟꯗꯨꯅ ꯏꯁꯤꯡꯗꯒꯤ ꯐꯥꯎꯒꯠꯂꯛꯏ꯫ ꯉꯔꯥꯡ ꯃꯌꯥꯝꯕ ꯂꯥꯏꯔꯦꯟ ꯂꯥꯕꯅ ꯇꯥꯛꯈꯤꯕ ꯀꯝꯕꯣꯡ ꯄꯥꯝꯕꯤꯗ ꯈꯨꯗꯣꯝꯕꯤ ꯊꯤꯟꯗꯨꯅ ꯃꯃꯤꯠꯅ ꯍꯦꯛ ꯎꯕꯗꯧꯅ ꯅꯨꯡꯁꯥ ꯁꯣꯔ ꯊꯕꯦꯠ ꯍꯣꯜꯂꯒ ꯍꯥꯏꯔꯛꯏ, ꯇꯨ ꯁꯤꯗ ꯂꯣꯠꯂꯦ, ꯁꯤꯗ ꯂꯩꯔꯦ꯫ ꯍꯦꯂꯣꯏꯅ ꯀꯗꯥꯏꯗ ꯂꯩꯔꯤꯕ, ꯂꯩꯁꯨ ꯂꯩꯇꯅ?
Apanbana mu tutu maton kangsilaba ising irik amata paktaba kambong pangbisigi maka tare subasida lotlibasidi aidi ure ya. Heloina amu urabadi hayu taibang minabu kambong makada karam haina lotlibano. Apanbana mu aisu kakphai onba haye aina kakphai onduna ising manungda kambong makada phum manungda changduna thibada nanau nupi atombisina kakphai onduna lotlibadu thengnarakpani. Heloina mu kari nangbu kakphai onba hai haiba. Apanbana haye is aina lauragadaba khuningthogi khudopsi mayada ummaga mamitna masagi khoidauda yenglaga lotliba asi aidi ingan hengana ure o ibema kanara roi thoglao ai amuk keku lotlage. Manau atombiduna lotlibaduga chap manana hek hairakpada mache ahaduna uda hek uraboi ningduna o ibema nangna lotlibadu mina ukre khangkhre tholaklo haina laubadadi manau atombiduna ising manungdagi phaugalakle. Handamukti apanbagi pali taraduna heloi aduna matung onthoklaga mamit ushinduna leplingaiduda keku phongo haina lauramlaga saum pikna mayambana maya launa kakhatuna ngaiduna leiramge haiba mafamduda chongthaduna mayambagi mabuk manungda apanbado keku lotkhre. Heloi singdunadi pukrida chongthakibagum tawi haiduna khara amana isingda chongthaduna koithi thire aduga khara amana uton watonda una marakta lotpra haina koithi thibada apanba thiba phangba leikhidre. Pukrida leiba phum makhai mathak makha onkhre kakphai onba hai haibaduda heloi khara amana kakphai onduna koithi thibadasu phangdre. Kambong pambi mathak makha ole ising inang tare mamai thangdadi upai gati leitraduna mache ahalduna apanba nangna thoijaro keku phongo haina laurakpadu mayamba laire labadu taraduna makha launa kathorakpadadi apanbadu ising manungdagi phung launa phaugalai aduga aina thoire haina laurai. Hainakibagi matung inna heloi atombigi khuning thauda siriba tho'u haibada thokpa ngamba tampha khudop yaiwebadu apanbada pirami. Khudop tu pairaga heloi singduda adudi ai chatlagene hairei. Adudagidi apanbadu harauna tada nanau hanjare haina lauramlaga mayum tana prap lakle. Manau atombagi paudam tagadabagi ngaiduna leiramlaba mayamba sallabaduna mana mai paklakpagi thaudok singdu harau noktuna tamle. Tampha khudop tugi maya yenglasi haiduna apanbana piktak tawa phajaraba yum ama tho'u haina langbada mitrangi matawgum phajakraba yum ama thokle. Saklamle ahawba mathelukoi sanagi pukham anida haplaga tho'u haina langbada thokle. Apamba tho'u haina langbada ithokta thokre. Apanbadu umangsida ningthawgumna nungaina pankre. Ningak pa khudingmak thunglakpasidadi apanbadu laibak adugi ningthawgi machanupidu magi taloisingda channabagidamak hainanaba mi thaninglakle. Sel pairaba setpa chaba ningba mi khudingmak singi lairabadi hauna khangde hainabasu lai. Makhutna tampha khudop pairabanina karibu warugani. Ningthawga hidanabada apanbatana helagadabani. Ningthau machanupi hairunabagidamakta apanbadu umangdudagi thoraktuna umang adugi manakta taba khungangdugi ahal khara nekle. Adubu ahalsing aduna apanbadu angawbra haina noksilami amadi thina jairami. Adubu mamai thangdadi sana khaujau lupa khaujau pisinba adudadi ahalsingdo kari khalurabano khangde sidi mawung amanina. Hoidahe nupi haibabu sidi siroidana haiduna ningthaugi machanupi haiba sana konungda karakle. Sana konung yauraklabada matamsida ningthau amadi angam athausindu kibadagi ahal lamalsingdu apanbagi taloisingda channanaba ningthaugi machanupi haiba lakpani haibasi kangthokpa ngamdre. Karigumba amadi haiba lakpani adubu ahalsingse machinsingsina haidokpa ngamdre kire haibasi lausing leiraba ningthauduna khangladuna hanglei. Kari hainingba leibage chingnadana haibiyu. Kari hainingi
नखोई अइबु कीगनु हायु हायु मथौना खरा लैबा अहल अमना होइदहे मसीबु चटनादबा थबकला हाइना खंदुना लेजबा शक्ति थौना पुथोक्तुना बेभार कायदना इनिंगथौगी लैबाकसिगी उमंगदा लैबा अपानबा कौबा पाखंग अमगिदमक इनिंगथौगी मजाइबेमा तंफा तोंबीबु हाइजबा लाक्पनी हाइना खुरुमदुना हाइजरे अहल अदुगी वाफमदु ताबदा निंगथौदु मई हौना साउख्रे मना पाइबा याखिद्रे लैबाकसिगी निंगथौबु करिसु लैतना खनबा थौवै उसित्तबा हाइदुना खुदक्ता अहलसिंग अदु लीचै चामा चामा कंदुना मरु कोकथोक्लगा कुनु याइंगांग तैदुना लमजाउ सोरोक्ता खोंगोइनख्रे खुदक्तुदा मिनाय मिसन थादुना अपानबबु उमंगदगी फहल्लदुना कोनुंगी कैसुम संगदा थमख्रे अपानबदु लैबाकी निंगथौ अमबु करिसु लैत्रबा महाकना थौवै उसित्तबगी चैरांग दंदी ओइना हयेंग अयुक सना कोनुंगी मखा थंगबदा लैरिबा लाइरेन गुंभीरमदी मी चाबा इसिंग सासिंगना पिक थना लैरिबा पुखरी असिदा लंथदुना करिसु लैत्रबा खुराइगी तुहावगुमलबा महाकना लाइगुमना निंगनरिबा इनिंगथौबु थौवै उसित्तबगी दंदी पीगनी हाइना सगोल पाउ चेंदुना लैबाक सिन थुंगना खंगहल्ले असिगुंबा थौदोक वाथोक्सी प्रजासिंगना लैबाक कुमै ओइने येंगनै निंगथौगी सगोल पाउजेलसी उमंगदा लैरिबा मयामबा लाइरेल लाबा अमदी सल लाबसु तारदुना मनाउगिदमक वा तानरे मयामबा लाइरेल लाबना निंगथौगी दंदी सैराक्तु करिसु थौवैदना मनाउ सल लाबा येंगना इराय लाइना हाइरेई इनाउ तोंबगिदमक्ता करी वाटली निंगथौना करीदा हेंगनी इयाम्बा लैरी वारुगनु अथोइबा इनाउगी ngaksamda निंगथौगी मचानुपी तंफा तोंबीना अंगौबा कुंदो परेंग सोइदना कुखनगनी इनाउ तोंबगी मतु तुबुम नामा तेकहलोय मयामबा लाइरेलाबगी वादु तारगा सल्लाबदु मयुमदा हलकले मनाउ तोंबदुना कैसुम संगदा करमना लेरमगदगे मिनुंगसी खंगदबा फूरो हाइबदा पंगफूदा फूबा निंगथौगी अथाकबा मिनाय सिंगदुना फुबीरमगद्रा साक इसिंग पिजा पिथक पिरमगद्रा मयामबा सल्लाबदु वखलना तुम्बा याद्रे हयेंबुदी मनाउ तोंबा करिसु तौरोय हाइबबुदी खंगी अहिंग अथेंगबदा लाइरेल लाबदु सना कोनुंगी पुखरीदुदा लोना लाक्ले अदुगा मसुंग ममानबा मिहिंग चावा सासिंग अदुदा असुमना हाइररे ताकलरे हयेंग अयुक्सी ताइबंगनी पाखंग अमा नखोइगी नचिंजाक ओइननबा लंगथरकनी हाइरिबा पाखंग अदु अइगा इमा अमतगी मबुक्तगी तामिनरकबा इनाउ तोंबनी नखोइना महाकी तुबुम नामा तेकहनबा यारोय यामना खंगना सानबदौना हराउना लयोंदुना सानमिनगदबनी लाइरेन लाबगी वादु तारगा इसिंगी सासिंगदो इताउगी इनाउदी अइखोइगिसु इनाउनी मदु तुबुम नामा कोखलोय हाइरे सिनबा पुंबा लोइरे करिगुंबा मनाउ तोंबदु पाखत खोकतुना फत्तनुंगदा थोकद्रा चिंगनबदगी मयामबदुसु सना कोनुंगी पुखरी अदुदा लैरे नोंगाले अपानबबु इसिंगी सासिंगी पुखरीदा लंथदुना अंगांग ओल्हनबा येंगदबगी मीना फिंगौ फौख्रे सगाई सादुना येंगनबा सेम सानरे निंगथौगी मचानुपीबु तराई तराई हाइबा ngamiba पाखंगदुबु येंगनिंगबा कया अमा मिसिंग यामबनीना माना माना थोकबा अनिंग अनिंगबदु असुमना पंगांगदा ngangnei मथौना मरिंगजेलबु फन लैरिने नुपादो नुपा अमना अमु ईश्वर मकनी खन्ना पूजा तौरिबा लाइनिंग थौबु उमंगदा लैबा उमंगी मीमाना उसित थौवैदबा याब्रा हातोकपसिना मतिक हेक चारी अमना अमु हेरा मतुंगदा तौदनबा खरा वरक वातेमलगा लोइरा पोनी आइदी निंगथौनी ngami हाइदुना हेक हातोकपसिबु मियोइबगी धर्मरा अमना अमु चुमी चुमी कनाना खंगनी उमंगदसु लै हाय अंगाव अफैदुम ओइरमलबदी आइना इदी हाइबा लाक्लिबा अहलसिंगदुनिने अमना मुक हाय होइने अंगावबनबु करी खंगदगेने अंगांगना अइखोइ पुपु सिरे आइदी फोला चारनी हराउबदु दंदी पीबा यारिब्रा मफमदु मिनिन्ना पुमनिन निल्ली अमना ngangbा अमना तानदे ngaihakki matungda ningthaugi manaisingna apanbadu miya mangda puthoragले मजाइबेमा महारानी सिंह निंगथौ अमदी सना कोनुंगी अंगम अथौ
ꯐꯝꯅꯥꯏꯕ ꯄꯨꯝꯅꯃꯛ ꯂꯦꯡꯊꯣꯔꯛꯇꯨꯅ ꯃꯥꯒꯤ ꯃꯐꯝꯗ ꯐꯝꯂꯔꯦ꯫ ꯑꯗꯨꯛ ꯌꯥꯝꯕ ꯄ꯭ꯔꯖꯥꯁꯤꯡꯗꯨꯅ ꯑꯄꯥꯟꯕꯕꯨ ꯃꯁꯛ ꯈꯪꯕ ꯑꯃꯠꯇ ꯌꯥꯎꯗ꯭ꯔꯤ꯫ ꯅꯨꯃꯤꯠꯀꯤ ꯅꯨꯡꯁꯥ ꯃꯉꯥꯜ ꯐꯪꯗꯕ ꯎꯃꯪꯗ ꯂꯩꯕ ꯑꯃꯗꯤ ꯎꯃꯪꯒꯤ ꯑꯃꯨꯟꯕ ꯑꯊꯨꯝꯕ ꯎꯍꯩ ꯋꯥꯍꯩ ꯆꯥꯕꯅ ꯃꯁꯥꯗꯨ ꯇꯕꯣꯞ ꯇꯕꯣꯞ ꯉꯧꯔꯣꯛ ꯉꯧꯅ ꯐꯖꯈ꯭ꯔꯦ꯫ ꯃꯥꯕꯨ ꯎꯕꯗ ꯑꯁ ꯄꯥꯝꯃꯨꯏꯗ ꯍꯥꯏꯅ ꯁꯣꯟꯅꯩ꯫ ꯃꯁꯛ ꯃꯇꯧꯒꯤ ꯍꯥꯏꯔꯨꯔꯕꯗꯤ ꯃꯆꯥꯏꯕꯦꯝꯃꯒꯤ ꯕꯣꯔ ꯑꯣꯏꯕꯗ ꯃꯇꯤꯛ ꯍꯦꯟꯅ ꯆꯥꯃꯟꯈ꯭ꯔꯦ ꯍꯥꯏꯅꯁꯨ ꯉꯥꯡꯅꯩ꯫ ꯏꯀꯨꯏ ꯀꯨꯏꯗꯅ ꯁꯪꯂꯤꯡꯕꯅ ꯑꯄꯥꯟꯕꯕꯨ ꯃꯃꯥꯏ ꯃꯃꯤꯠ ꯈꯨꯝꯖꯤꯜꯂꯒ ꯏꯁꯤꯡꯁꯥꯒꯤ ꯄꯨꯈ꯭ꯔꯤꯗ ꯂꯪꯊꯈ꯭ꯔꯦ꯫ ꯃꯤꯍꯥꯠꯄꯅ ꯍꯨꯔꯥꯟ ꯆꯦꯟꯊꯤ ꯇꯧꯕ ꯐꯠꯇ꯭ꯔꯕ ꯃꯤꯁꯦ ꯁꯅꯥ ꯀꯣꯅꯨꯡꯒꯤ ꯀꯥꯡꯖꯩꯕꯨꯡꯗ ꯃꯤꯌꯥꯝ ꯃꯥꯡꯗ ꯐꯥꯁꯤ ꯇꯧꯔꯒ ꯍꯥꯠꯄ, ꯏꯁꯤꯡꯒꯤ ꯁꯥꯒꯤ ꯄꯨꯈ꯭ꯔꯤꯗ ꯂꯪꯊꯕ ꯑꯃꯗꯤ ꯁꯥꯍꯤꯡ ꯉꯥꯍꯤꯡ ꯆꯥꯕ ꯁꯥ ꯀꯩꯒꯤ ꯁꯔꯪꯗ ꯂꯪꯁꯤꯜꯂꯒ ꯍꯥꯠꯄꯁꯤ ꯃꯇꯝꯗꯨꯒꯤ ꯆꯠꯅꯕꯤꯅꯤ꯫ ꯑꯄꯥꯟꯕꯗꯣ ꯏꯃꯥ ꯅꯆꯥꯗꯤ ꯂꯣꯏꯔꯦꯗꯀꯣ ꯍꯥꯏꯅ ꯈꯜꯂꯝꯃꯤ꯫ ꯑꯗꯨꯕꯨ ꯃꯌꯥꯝꯕ ꯂꯥꯏꯔꯦꯜ ꯂꯥꯕꯅ ꯄꯨꯈ꯭ꯔꯤ ꯃꯅꯨꯡꯗꯨꯗ ꯂꯩꯔꯝꯗꯨꯅ ꯏꯌꯥꯝꯕꯒꯤ ꯏꯕꯨꯡꯉꯣ ꯏꯌꯥꯝꯕ ꯂꯩꯔꯤ ꯋꯥꯔꯨꯅꯨ ꯑꯃꯗꯤ ꯀꯔꯤꯁꯨ ꯄꯥꯈꯠꯀꯅꯨ ꯍꯥꯏꯔꯛꯄꯗꯒꯤꯗꯤ ꯑꯄꯥꯟꯕꯗꯨ ꯀꯔꯤꯁꯨ ꯄꯥꯈꯠꯈꯤꯗ꯭ꯔꯦ꯫ ꯂꯩꯔꯝꯂꯤꯕ ꯃꯌꯥꯝꯕꯒꯤ ꯃꯁꯨꯡ ꯃꯃꯥꯟꯅꯕꯁꯤꯡꯗꯨꯒ ꯏꯔꯣꯏꯗꯨꯅ ꯁꯥꯟꯅꯃꯤꯟꯅꯔꯦ ꯑꯃꯗꯤ ꯑꯄꯥꯟꯕꯗꯨ ꯃꯅꯥꯎꯒꯨꯝꯅ ꯅꯨꯡꯁꯤꯅ ꯂꯦꯛꯄꯤꯗꯨꯅ ꯁꯥꯟꯅꯔꯦ꯫ ꯏꯁꯤꯡꯁꯥꯒ ꯑꯄꯥꯟꯕꯒ ꯀꯣꯟꯅꯗꯨꯅ ꯃꯅꯒꯟꯗ ꯇꯣꯡꯗꯨꯅ ꯁꯥꯟꯅꯃꯤꯟꯅꯕꯗꯨ ꯎꯕꯗ ꯀꯨꯝꯃꯩ ꯌꯦꯡꯂꯤꯕ ꯄꯨꯝꯅꯃꯛ ꯄꯨꯝꯉꯛ ꯉꯛꯈ꯭ꯔꯦ꯫ ꯉꯥꯏꯍꯥꯛ ꯁꯥꯟꯅꯃꯤꯟꯅꯔꯝꯕꯒꯤ ꯇꯨꯡꯗ ꯑꯄꯥꯟꯕꯗꯨ ꯃꯄꯣꯞ ꯀꯔꯤ ꯑꯃꯠꯇ ꯀꯥꯏꯗꯅ ꯄꯨꯈ꯭ꯔꯤ ꯑꯗꯨꯗꯒꯤ ꯀꯥꯈꯠꯂꯛꯄ ꯑꯗꯨꯗꯗꯤ ꯃꯤꯌꯥꯝ ꯈꯨꯗꯤꯡꯃꯛꯅ ꯑꯄꯥꯟꯕꯁꯦ ꯂꯥꯏꯒꯤ ꯁꯛꯇꯤ ꯂꯩꯕ ꯄꯥꯈꯪꯅꯤ ꯑꯗꯨꯅꯅꯤ ꯅꯍꯥꯟ ꯃꯈꯩ ꯂꯣꯠꯇꯨꯅ ꯂꯩꯔꯤꯕꯁꯦ ꯍꯥꯏꯅ ꯁꯣꯟꯅꯩ ꯉꯥꯡꯅꯩ꯫ ꯑꯄꯥꯟꯕ ꯍꯣꯏ ꯃꯥꯏ ꯀꯔꯤꯃꯠꯇ ꯍꯥꯏꯗꯅ ꯅꯤꯡꯊꯧꯗ ꯁꯥꯡꯗ꯭ꯔꯣꯡ ꯁꯥꯡꯅ ꯇꯤꯡꯊꯣꯛꯇꯨꯅ ꯈꯨꯔꯝꯂꯦ꯫ ꯁꯛꯇꯤ ꯂꯩꯕ ꯃꯁꯛ ꯃꯇꯧ ꯐꯖꯔꯕ ꯆꯨꯡ ꯐꯤꯔꯥꯜ ꯆꯥꯕ ꯄꯥꯈꯪꯗꯨꯒꯤ ꯃꯑꯣꯡ ꯎꯕꯗ ꯇꯝꯐꯥꯇꯣꯝꯕꯤ ꯃꯈꯣꯜ ꯊꯣꯛꯇꯅ ꯃꯣꯃꯣꯟ ꯃꯣꯃꯣꯟ ꯅꯣꯛꯆꯈꯤ꯫ ꯍꯩꯁꯤꯡꯕ ꯑꯉꯝ ꯑꯊꯧꯁꯤꯡꯗꯨꯅ ꯑꯔꯥꯏꯕ ꯄꯥꯈꯪ ꯑꯃꯗꯤ ꯅꯠꯇ꯭ꯔꯦ ꯍꯥꯏꯕꯁꯤ ꯈꯪꯂꯗꯨꯅ ꯄꯥꯈꯪ ꯑꯁꯤ ꯃꯇꯤꯛ ꯃꯒꯨꯟ ꯈꯔꯗꯤ ꯌꯦꯡꯊꯣꯛꯂꯁꯤ ꯍꯥꯏꯅ ꯋꯥ ꯇꯥꯅꯔꯦ꯫ ꯃꯤꯆꯝ ꯑꯃꯅ ꯂꯩꯕꯥꯛ ꯑꯃꯒꯤ ꯅꯤꯡꯊꯧꯒꯤ ꯃꯆꯥꯅꯨꯄꯤꯕꯨ ꯍꯦꯛ ꯍꯥꯏꯕ ꯉꯝꯕ ꯍꯧꯅꯗꯦ ꯍꯥꯏꯕꯁꯤ ꯍꯧꯖꯤꯛꯇ ꯈꯪꯅꯔꯛꯂꯦ꯫ ꯈꯨꯗꯛꯇ ꯋꯥ ꯇꯥꯅꯔꯗꯨꯅ ꯅꯤꯡꯊꯧꯗꯒꯤ ꯌꯥꯊꯪ ꯂꯧꯗꯨꯅ ꯐꯝꯅꯥꯏꯕ ꯑꯃꯅ ꯄ꯭ꯔꯖꯥꯁꯤꯡ ꯇꯥꯅꯅꯕ ꯑꯁꯨꯝꯅ ꯂꯥꯎꯊꯣꯛꯏ: ꯇꯥꯎ ꯇꯥꯎ ꯄ꯭ꯔꯖꯥꯁꯤꯡ ꯄꯨꯝꯅꯃꯛ ꯏꯅꯤꯡꯊꯧꯒꯤ ꯌꯥꯊꯪ ꯃꯇꯨꯡ ꯏꯟꯅ ꯉꯁꯤꯒꯤꯗꯤ ꯄꯥꯈꯪ ꯑꯁꯤ ꯃꯌꯨꯝꯗ ꯍꯟꯕ ꯌꯥꯔꯅꯤ꯫ ꯑꯗꯨꯒ ꯅꯤꯡꯊꯧꯒꯤ ꯌꯥꯊꯪ ꯃꯇꯨꯡ ꯏꯟꯅ ꯍꯌꯦꯡꯒꯤ ꯅꯨꯃꯤꯠ ꯌꯨꯡꯕ ꯃꯇꯨꯡꯗ ꯁꯟ ꯂꯥꯕ ꯑꯃ ꯀꯣꯅꯨꯡꯒꯤ ꯀꯥꯡꯖꯩꯕꯨꯡꯗ ꯄꯨꯔꯛꯇꯨꯅ ꯁꯪꯒꯣꯝ ꯁꯦꯔ ꯀꯨꯟ ꯊꯣꯛꯅꯅꯕ ꯁꯪꯒꯣꯝ ꯁꯨꯝꯒꯗꯕꯅꯤ꯫ ꯍꯥꯏꯔꯤꯕ ꯅꯤꯡꯊꯧꯒꯤ ꯌꯥꯊꯪꯁꯤ ꯃꯥꯏ ꯄꯥꯛꯄ ꯉꯝꯗ꯭ꯔꯕꯗꯤ ꯃꯍꯥꯛꯄꯨ ꯈꯨꯗꯛꯇ ꯃꯤꯌꯥꯝꯒꯤ ꯃꯥꯡꯗ ꯐꯥꯁꯤ ꯇꯧꯔꯒ ꯍꯥꯠꯀꯅꯤ꯫ ꯑꯗꯨꯒ ꯉꯝꯕ ꯊꯣꯛꯂꯒꯅ ꯂꯩꯕꯥꯛ ꯃꯤꯌꯥꯝ ꯃꯥꯡꯗ ꯆꯥꯃ ꯆꯥꯃꯅ ꯈꯨꯖꯤꯡ ꯑꯣꯏꯗꯨꯅ ꯑꯑꯣꯡ ꯑꯋꯨꯟ ꯇꯝꯗꯨꯅ ꯃꯖꯥꯏꯕꯦꯝꯃ ꯇꯝꯐꯥꯇꯣꯝꯕꯤꯒ ꯂꯨꯍꯣꯡꯒꯅꯤ꯫ ꯅꯤꯡꯊꯧꯒꯤ ꯑꯍꯛꯄ ꯌꯥꯊꯪ ꯇꯥꯕꯗ ꯄ꯭ꯔꯖꯥꯁꯤꯡꯗꯨ ꯑꯃꯒ ꯑꯃꯒ ꯑꯣꯟꯁꯤꯟꯅꯗꯨꯅ ꯑꯁꯨꯝꯅ ꯑꯃꯅ ꯑꯃꯗ ꯍꯥꯏꯅꯩ: ꯍꯦꯔꯥ ꯑꯣꯏꯔꯣꯏꯗꯕ ꯌꯥꯊꯪ ꯇꯧꯊꯩꯗ, ꯁꯟ ꯂꯥꯕꯅꯕꯨ ꯀꯗꯥꯏꯗꯒꯤ ꯁꯪꯒꯣꯝꯅꯣ? ꯃꯤ ꯑꯃꯅ ꯑꯃꯨꯛ ꯏꯁ ꯁꯟ ꯂꯥꯕꯗꯕꯨ ꯁꯪꯒꯣꯝ ꯁꯦꯔ ꯀꯨꯟ ꯊꯣꯛꯅꯕ ꯁꯨꯝꯗꯧꯕ ꯅꯨꯡꯉꯥꯏꯗ ꯇꯥꯕꯗ ꯚꯥꯂꯣꯍꯦ꯫ ꯃꯤ ꯑꯃꯅ ꯑꯃꯨꯛ ꯑꯣ ꯄꯥꯈꯪꯁꯤ ꯍꯥꯠꯅꯅꯕ ꯂꯧ ꯊꯤꯔꯤꯕꯅꯤ, ꯑꯗꯨꯕꯨ ꯀꯨꯝꯃꯩꯗꯤ ꯌꯦꯡꯕ ꯇꯥꯔꯦꯗꯅ, ꯀꯨꯝꯃꯩ ꯅꯨꯡꯉꯥꯏꯒꯗꯧꯔꯤ꯫ ꯅꯤꯡꯊꯧꯒꯤ ꯌꯥꯊꯪꯗꯨ ꯑꯣꯏꯔꯣꯏꯗ꯭ꯔꯕ ꯉꯝꯂꯣꯏꯗ꯭ꯔꯕ ꯋꯥꯅꯤ, ꯄꯥꯈꯪꯁꯤꯕꯨ ꯍꯥꯠꯅꯅꯕ ꯂꯧ ꯊꯤꯔꯤꯕꯅꯤ, ꯁꯟ ꯂꯥꯕꯅꯕꯨ ꯀꯗꯥꯏꯗꯒꯤ ꯁꯪꯒꯣꯝꯅꯣ? ꯆꯤꯕꯣꯟ ꯆꯤꯕꯣꯟ ꯉꯥꯡꯅꯔꯗꯨꯅ ꯄ꯭ꯔꯖꯥꯁꯤꯡ ꯍꯟꯈ꯭ꯔꯦ꯫ ꯁꯟ ꯂꯥꯕꯗ ꯁꯪꯒꯣꯝ ꯁꯦꯔ ꯀꯨꯟ ꯊꯣꯛꯅ ꯁꯨꯝꯒꯗꯕꯅꯤ, ꯉꯝꯗ꯭ꯔꯒꯅ ꯑꯉꯥꯡ ꯑꯣꯜꯍꯟꯒꯅꯤ ꯍꯥꯏꯕ ꯅꯤꯡꯊꯧꯒꯤ ꯌꯥꯊꯪꯁꯤ ꯇꯥꯕꯗ ꯕ꯭ꯔꯖ ꯇꯥꯕꯒꯨꯝ ꯑꯄꯥꯟꯕ ꯇꯝꯐꯥ ꯈꯨꯗꯣꯞꯅ ꯊꯣꯛꯍꯟꯕ ꯉꯝꯕ ꯁꯅꯥ ꯂꯨꯄꯥ ꯍꯥꯏꯔꯛꯀꯗꯕꯣꯏ ꯅꯤꯡꯉꯨꯏ꯫ ꯃꯅꯥꯎꯅ ꯃꯃꯥꯏ ꯃꯛꯁꯤꯟꯅ ꯍꯜꯂꯛꯄꯗꯨꯗ ꯃꯌꯥꯝꯕꯅ ꯀꯔꯤꯒꯤ ꯆꯤꯟꯇꯥꯅꯣ ꯍꯪꯕꯗ ꯅꯤꯡꯊꯧꯅ ꯍꯥꯏꯔꯛꯄꯁꯤꯡ ꯑꯗꯨ ꯑꯃꯠꯇ ꯆꯤꯊꯗꯅ ꯃꯌꯥꯝꯕꯗ ꯇꯝꯗꯨꯅ ꯇꯥꯍꯜꯂꯦ꯫ ꯃꯅꯥꯎꯒꯤ ꯋꯥꯗꯨ ꯇꯥꯕꯗ ꯃꯣꯃꯣꯟ ꯅꯣꯛꯇꯨꯅ ꯍꯥꯏꯔꯛꯏ: ꯑꯗꯨꯛ ꯂꯥꯏꯕ ꯋꯥꯗꯨꯕꯨ ꯀꯔꯤꯒꯤ ꯏꯅꯥꯎꯅ ꯑꯗꯨꯛ ꯂꯨꯅ ꯈꯜꯂꯤꯕꯅꯣ? ꯏꯌꯥꯝꯕ ꯂꯩꯔꯤ, ꯅꯪꯅꯗꯤ ꯈꯪꯂꯣꯏ, ꯅꯪꯅ ꯏꯃꯥꯒꯤ ꯑꯃ꯭ꯔꯤꯇ ꯈꯣꯝꯂꯥꯡ ꯂꯥꯝꯂꯛꯂꯕ ꯃꯇꯝꯗ ꯏꯌꯥꯝꯕꯒꯤ ꯑꯃ꯭ꯔꯤꯇ ꯈꯣꯝꯂꯥꯡ ꯄꯤꯊꯛꯇꯨꯅ ꯅꯪꯕꯨ ꯆꯥꯎꯅꯅꯕ ꯌꯣꯛꯂꯛꯄꯅꯤ꯫ ꯋꯥꯔꯨꯅꯨ, ꯏꯌꯥꯝꯕ ꯁꯪꯒꯣꯝ ꯊꯣꯛꯏ, ꯁꯦꯔ ꯀꯨꯟꯗ ꯅꯠꯇꯦ, ꯅꯤꯡꯊꯧꯅ ꯍꯦꯛ ꯍꯥꯏꯔꯤꯕ ꯃꯈꯩ ꯁꯨꯝꯃꯨ꯫ ꯃꯌꯥꯝꯕꯒꯤ ꯋꯥꯗꯨ ꯇꯥꯕꯗ ꯑꯄꯥꯟꯕ ꯃꯃꯤꯠꯇꯒꯤ ꯃꯄꯤ ꯇꯥꯅ ꯍꯔꯥꯎꯗꯨꯅ ꯇꯥꯗ ꯍꯥꯏꯅ ꯃꯈꯣꯡ ꯀꯣꯟꯗꯨꯅ ꯀꯞꯈ꯭ꯔꯦ꯫ ꯑꯗꯨꯒ ꯉꯔꯥꯡ ꯑꯍꯤꯡ ꯃꯌꯥꯝꯕ
उनरुबगी वरी लीदुना ताहले इनावगी ngaksamda ningthaugi machanupina soidana kundo pareng hukkani haire apanba ningthaugi machanupidugi asada nungaina tumkhre nongan phatringai kangjaibungda apanbana sallabana sangom sumba yengadabagi mina chikna chainaba ngamdana tinkhre sagai sanabasu yaure numit yungba matungda haugadaba kumhai ngaibada chokthanare pungpham matam yawarduna sana konongi angam mathausing amadi mazaibema manai masal thogal tawarduna sana khonglenglaktuna phamnakhre apanba mayam pumnamak khawang hallage matagum thengtak mayam masal labadu chingaga kangjaibungda thungbadagidi apanba lakle sallaba sangom sungadawe kayada phajakraba sanno लाइगी सन माली हाइदुना वा वा लौनरई अपानबा प्रजा लिसिंग लाख कोटिदु मखुटलोनदुना खुरुमजरई पंथदना निंगथौ मनाई अमना शेर कुन चनबा पात्र अमा अपानबदा पीरगा सनायाथंग तौथरई सनायाथंग अपानबा सल्लाबदगी संगोम शेर कुन छुंबा ngamlabadi मजाइबेमा तंफा तोंबीना बोरमला हुकननबा सेम सादुना लेरे करीगुम्बा ngamdrabadi लाइनिंग थौदा लंगजबगी दंदी ओइना खुदक्ता अंगांग ओलहनबा संगलिंगबा ngaiduna लेरे येंगबदा अकीबा पोकलबा मुजाव चावबा मखुत्ता बलिगी थंगसांग पाइदुना लेपदु फलकना येंगागा अपानबना संगोम शेर कुन अमगा हेना शेर निफु सुमदुना निंगथौदा कच्चरे अंगक्पा कुमैदु ममित कुप्तना येंगनख्रे निंगथौगी चाक एंसांग महाव तंगबसिंगना थक्तुना येंगबदा महाव लेबा संगोमनी हाइना प्रजा मियामदा खंगहले अपानबबु येंगजरगा तंफा तोंबीदु खोइरुम मोमोन तौजखी लाइगी मचा अपानबगी मिचंग संगबा कांगबु चोंगथोरक्तुना हौजिकमक मियाम मांगसिदा बोरमला हुखल्लो हाइना लौनरई मचानुपी हाइरुबगी दंदी फंखिबा अहलसिंगदो पाइसिलक्तुना इचानी इनाउनी हाइदुना कोलगा थांगतनारकले मंत्री अंगम मथौसिंग मखोइना लाउथोखिबदु ngak oidaba marau tawduna manungda watanabadu khangduna prajasingna achumba tawbiyu haina irang lakle machaibe madubu macha mamau oiningba mantri singna phawba loksing puthokduna laining thogi sanaya thangni haiduna praja tananaba khonjel hongna lawrai phamnaiba amana praja pumnamak amukta langbi khinu haikiba wangakba laining thongni लेबाक अमगे निंगथौगी मचानुपी अमबु तराई तराई हेक्ता थाजबा याब्रा अरोइबा लाइनिंगथौगी चांगयेंग हयेंग अयुक अंगनबा कई चट्रेट कांगजैबुंगदा होइदुना पुरकदबनी ताव थिदसु नतना लाइनिंगथौगी सना कोनुंगसिमुक चावबा याउसंग अउनपोत थमननबा मखा संगोय अवांग संगोय वांगो संग सागदबनी मसिदा करिगुंबा अमतंग हेक वाटपदा अपानबा मपुंसि सुप्पा कैसुमदा थमगनी निंगथौना ngami haiduna ahakpa yathang hekta lauthaba prajasing mabukta marol lonakhre apanba ningthaugi sana konung adudagi henba ama sababudi tampha khudop leiribanina karisu nate kai chatrek kadai dagi karamna apanba mamai mamit musuk musinkhre cinta potlum puduna halakliba manaugi mawong yengduna amadi ningthaugi yathang hana taraba mayambana yum hek yaubaga hairei karigi wari inaw kari watkani iyambana phananaba singani aikhoi khwaigi tada ahal kai laba ama jangal da lei magi manakta chatuna wa tanarusi haukiba wari du mayambana libi duna tahale wari tabada apanba magi kana watanaba leiko khanduna sauthuk chare लोइनना वारक्लबा मतमदा करिसु वातना थंबीरमदुना पोकपीरमबी ममाबु कौदुना अपानबा तेंथारकले मयाम्बा सल्लाबना चिंगदुना मयाम्बा लाइरेन लाइरिबा उमंगदुदा लाक्तुना निंगथौगी याथंगदु अमता चिथदना लाइरेनदा तंबदगी वारुनु इनाउसा इयाम्बा कैलाबा कौगे मंगोंदगी मतेंग लौसी हाइदुना लाइरेनना मखोय ख्वाइगी मयाम्बा अहन कैलाबदु कौरकले मिकुप खरगी तुंगदा साउ सांगलबा हेक येंगबदा अकीबा पोकलबा कैलाबा अमा मखोयगी मनाक्ता लाकले
ꯂꯥꯏꯔꯦꯟꯅ ꯃꯅꯥꯎꯁꯤꯡꯗꯨꯕꯨ ꯃꯁꯛ ꯇꯥꯛꯂꯦ꯫ ꯄꯤꯁꯛ ꯄꯤꯛꯅ ꯂꯩꯍꯧꯕ ꯃꯅꯥꯎꯁꯤꯡꯗꯨꯅ ꯁꯔꯦꯞ ꯀꯥꯡꯗꯣꯡ ꯐꯥꯗꯨꯅ ꯂꯥꯛꯄꯁꯤꯗꯗꯤ ꯀꯩꯂꯥꯕꯗꯨ ꯃꯃꯤꯠꯇ ꯃꯄꯤ ꯇꯥꯅ ꯃꯅꯥꯎꯁꯤꯡꯗꯨ ꯅꯨꯡꯁꯤꯅ ꯂꯦꯛꯄꯤꯔꯦ꯫ ꯍꯧꯈꯤꯕ ꯋꯥꯔꯤ ꯃꯃꯥꯇꯣꯝꯕꯤꯅ ꯑꯣꯠꯄꯤꯕ ꯁꯟ ꯍꯥꯠꯅꯕ ꯍꯣꯠꯅꯔꯛꯄꯗꯒꯤ ꯅꯥꯟꯊꯣꯔꯛꯇꯨꯅ ꯎꯃꯪꯗ ꯆꯦꯜꯂꯛꯈꯤꯕ ꯎꯃꯪꯒꯤ ꯍꯦꯂꯣꯏꯁꯤꯡꯒ ꯀꯦꯀꯨ ꯂꯣꯠꯄꯤ ꯁꯥꯟꯅꯕ ꯑꯁꯤꯅꯆꯤꯡꯕ ꯋꯥꯔꯤ ꯃꯊꯪ ꯃꯊꯪ ꯂꯤꯔꯦ꯫ ꯑꯗꯨꯗꯒꯤ ꯍꯌꯦꯡ ꯑꯌꯨꯛ ꯀꯣꯅꯨꯡꯒꯤ ꯀꯪꯖꯩꯕꯨꯡꯗ ꯀꯩ ꯆꯇ꯭ꯔꯦꯠ ꯍꯣꯏꯔꯛꯀꯗꯕꯅꯤ ꯍꯥꯏꯕ ꯄꯥꯎꯗꯨ ꯇꯥꯔꯕꯒꯤ ꯇꯨꯡꯗ ꯃꯅꯥꯎ ꯑꯄꯥꯟꯕꯕꯨ ꯅꯨꯡꯁꯤꯅ ꯂꯦꯛꯄꯤꯔꯒ ꯍꯥꯏꯔꯛꯏ, ꯑꯗꯨꯒꯤꯗꯃꯛꯇ ꯏꯌꯥꯝꯕ ꯂꯩꯔꯤꯁꯤꯗꯤ ꯀꯩ ꯆꯇ꯭ꯔꯦꯠ ꯈꯛꯇ ꯅꯠꯇꯦ, ꯀꯩ 1,000,000ꯗꯨꯝ ꯅꯣꯡꯉꯥꯟꯗ꯭ꯔꯤꯉꯩꯗ ꯏꯌꯥꯝꯕꯅ ꯆꯤꯡꯗꯨꯅ ꯂꯥꯛꯀꯅꯤ꯫ ꯍꯌꯦꯡ ꯁꯨꯡꯁꯣꯏ ꯁꯣꯏꯗꯅ ꯏꯅꯥꯎꯒꯤ ꯉꯛꯁꯝꯗ ꯔꯥꯖꯀꯨꯃꯥꯔꯤꯅ ꯕꯣꯔꯃꯂꯥ ꯍꯨꯛꯀꯅꯤ꯫ ꯁꯣꯏꯔꯔꯣꯏꯗ꯭ꯔꯕ ꯃꯌꯥꯝꯕꯒꯤ ꯋꯥꯗꯨ ꯇꯥꯕꯗ ꯃꯆꯤꯜ ꯃꯅꯥꯎꯁꯤꯡ ꯅꯨꯡꯉꯥꯏꯔꯦ꯫ ꯉꯁꯤꯗꯤ ꯃꯆꯤꯜ ꯃꯅꯥꯎ ꯃꯔꯤꯗꯣ ꯅꯨꯡꯁꯤꯅꯅ ꯎꯃꯪꯒꯤ ꯎꯍꯩ ꯋꯥꯍꯩ ꯆꯥꯃꯤꯟꯅꯔꯦ, ꯂꯥꯏꯖ ꯏꯁꯤꯡ ꯊꯛꯃꯤꯟꯅꯔꯦ꯫ ꯑꯁꯨꯝꯅ ꯍꯧꯈꯤꯕ ꯑꯃꯗꯤ ꯂꯥꯛꯀꯗꯧꯔꯤꯕ ꯋꯥꯔꯤ ꯀꯌꯥ ꯁꯥꯟꯅꯔꯒ ꯃꯆꯤꯜ ꯃꯅꯥꯎ ꯀꯥꯏꯅꯔꯦ꯫ ꯑꯍꯤꯡꯗꯨꯗ ꯃꯌꯥꯝꯕꯅ ꯎꯃꯪꯗꯨꯗꯒꯤ ꯀꯩ 1,000,000 ꯁꯨꯅꯅꯕ ꯈꯣꯝꯃꯤ꯫ ꯃꯅꯥꯎꯒꯤ ꯀꯨꯝꯃꯩꯗꯨ ꯇꯥꯒꯗꯕꯒꯤ ꯑꯍꯤꯡꯗꯨꯗ ꯂꯥꯏꯔꯦꯜꯁꯨ ꯁꯅꯥ ꯀꯣꯅꯨꯡꯒꯤ ꯄꯨꯈ꯭ꯔꯤꯗ ꯆꯠꯈ꯭ꯔꯤ꯫ ꯁꯟ ꯂꯥꯕꯁꯨ ꯑꯄꯥꯟꯕꯗ ꯊꯕꯛ ꯁꯤꯟꯅꯔꯝꯂꯒ ꯇꯨꯃꯤꯟꯅ ꯅꯤꯡꯊꯧꯒꯤ ꯁꯪꯒꯣꯜꯗ ꯆꯪꯈ꯭ꯔꯦ꯫ ꯑꯍꯤꯡꯗꯨꯗ ꯑꯄꯥꯟꯕ ꯇꯝꯐꯥ ꯈꯨꯗꯣꯞ ꯌꯩꯑꯣꯏꯕ ꯄꯥꯏꯗꯨꯅ ꯅꯤꯡꯊꯧꯒꯤ ꯀꯣꯅꯨꯡꯗꯒꯤ ꯁꯔꯨꯛ 1,000,000 ꯍꯦꯟꯅ ꯆꯥꯎꯕ ꯐꯖꯔꯕ ꯁꯅꯥ ꯀꯣꯅꯨꯡ ꯑꯃ ꯎꯃꯪꯗꯨꯗ ꯊꯣꯛꯍꯜꯂꯤ꯫ ꯃꯐꯝ ꯆꯥꯅ ꯆꯥꯅ ꯍꯩꯀꯣꯜ ꯂꯩꯀꯣꯜ ꯊꯣꯛꯍꯜꯂꯤ꯫ ꯃꯌꯥꯝꯕꯁꯤꯡꯅ ꯂꯩꯅꯅꯕ ꯄꯨꯈ꯭ꯔꯤ, ꯁꯪꯒꯣꯜ, ꯁꯔꯪ ꯃꯐꯝ ꯆꯥꯅ ꯆꯥꯅ ꯊꯣꯛꯍꯜꯂꯤ꯫ ꯁꯅꯥꯒꯤ ꯍꯣꯖꯪ ꯁꯥꯔꯤ, ꯁꯅꯥꯒꯤ ꯏꯪꯒ꯭ꯔꯤ ꯁꯤꯠꯇꯨꯅ ꯄꯨꯝꯂꯪ ꯂꯪꯈ꯭ꯔꯤ꯫ ꯑꯄꯥꯟꯕꯅ ꯀꯩ ꯆꯇ꯭ꯔꯦꯠ ꯀꯪꯖꯩꯕꯨꯡꯗ ꯍꯣꯏꯔꯛꯀꯅꯤ ꯍꯥꯏꯕ ꯀꯨꯝꯃꯩꯗꯨ ꯌꯦꯡꯅꯤꯡꯕꯅ ꯄ꯭ꯔꯖꯥꯁꯤꯡ ꯃꯝꯂꯤꯉꯩꯗꯒꯤ ꯃꯌꯨꯝ ꯃꯌꯨꯝ ꯁꯣ ꯂꯣꯜꯂꯝꯂꯒ ꯀꯪꯖꯩꯕꯨꯡꯗ ꯄꯩꯔꯔꯦ꯫ ꯃꯤꯅꯤꯟꯅ ꯆꯦꯛꯈꯥꯏꯒꯗꯧꯔꯤ꯫ ꯅꯨꯃꯤꯠ ꯐꯅ ꯌꯥꯝꯅ ꯍꯥꯏꯒꯠꯂꯛꯇꯨꯅ ꯃꯖꯥꯏꯕꯤꯃꯅꯆꯤꯡꯕ ꯑꯉꯝ ꯑꯊꯧꯁꯤꯡ ꯂꯦꯡꯊꯣꯔꯛꯇꯨꯅ ꯃꯥꯒꯤ ꯃꯥꯒꯤ ꯐꯝꯐꯝꯂꯥꯡꯗ ꯐꯝꯅꯈ꯭ꯔꯤ꯫ ꯃꯤꯅꯤꯟꯅ ꯁꯥꯒꯠꯂꯛꯇꯨꯅ ꯆꯦꯟꯊꯔꯛꯄ ꯍꯨꯃꯥꯡꯅ ꯂꯧꯈꯣꯡꯗꯧꯅ ꯆꯦꯟꯈ꯭ꯔꯦ꯫ ꯊꯑꯣꯏꯅ ꯑꯄꯥꯟꯕꯗꯨ ꯃꯌꯥꯝꯕꯨ ꯈꯧꯔꯥꯡꯍꯟꯈ꯭ꯔꯦ꯫ ꯊꯦꯡꯖꯤꯜꯂꯛꯂꯕꯁꯤꯗ ꯅꯤꯡꯊꯧꯒꯤ ꯌꯥꯊꯪꯗꯒꯤ ꯃꯤꯅꯥꯏ ꯃꯤꯁꯟ ꯀꯧꯊꯣꯛꯇꯨꯅ ꯑꯄꯥꯟꯕꯕꯨ ꯍꯧꯖꯤꯛꯃꯛ ꯐꯥꯗꯨꯅ ꯄꯨꯔꯛꯎ, ꯄ꯭ꯔꯖꯥ ꯑꯁꯨꯛ ꯌꯥꯝꯕꯁꯤ ꯃꯥꯅ ꯎꯁꯤꯠꯇꯕꯒꯤ ꯗꯟꯗꯤ ꯄꯤꯒꯅꯤ ꯍꯥꯏꯗꯨꯅ ꯁꯒꯣꯜ ꯇꯣꯡꯕ ꯅꯤꯡꯊꯧꯒꯤ ꯃꯅꯥꯏ ꯇꯝꯕ ꯅꯤꯄꯥ 10 ꯑꯄꯥꯟꯕꯕꯨ ꯐꯥꯅꯅꯕ ꯅꯨꯡꯁꯤꯠꯀꯤ ꯃꯃꯥꯡ ꯊꯥꯗꯨꯅ ꯊꯥꯈ꯭ꯔꯦ꯫ ꯉꯥꯏꯕ ꯋꯥꯅꯔꯗꯨꯅ ꯀꯩꯁꯨ ꯂꯥꯛꯂꯔꯣꯏꯗꯕ ꯄꯣꯠꯅꯤ, ꯉꯔꯥꯡꯅ ꯑꯇꯣꯞꯄ ꯗꯦꯁꯇ ꯆꯦꯜꯂꯝꯂꯒꯅꯤ, ꯑꯉꯥꯎꯕꯒꯤ ꯋꯥꯅꯤ, ꯃꯤꯅꯕꯨ ꯁꯥꯍꯤꯡ ꯆꯥꯕ ꯀꯩ ꯑꯃꯠꯇꯁꯨ ꯅꯠꯇꯅ ꯀꯩ ꯆꯇ꯭ꯔꯦꯠ ꯀꯅꯥ ꯑꯃꯅ ꯂꯥꯏꯒꯤ ꯃꯆꯥꯒꯨꯝꯕ ꯃꯤꯅꯤ ꯄꯥꯈꯪꯗꯣ ꯁꯣꯏꯗꯅ ꯂꯥꯛꯀꯅꯤ꯫ ꯀꯅꯥ ꯑꯃꯅ ꯑꯃꯕꯨ ꯑꯣꯏꯔꯦ ꯑꯃꯕꯨ ꯑꯣꯏꯔꯦ ꯊꯥꯈ꯭ꯔꯤꯕ ꯃꯤꯑꯣꯏꯁꯤꯡꯗꯨ ꯍꯜꯂꯛꯄ ꯉꯥꯏꯈꯤꯁꯤ꯫ ꯑꯁꯨꯛ ꯀꯨꯏꯅ ꯉꯥꯏꯔꯛꯂꯕꯗꯕꯨ ꯑꯃꯅ ꯉꯥꯡꯕ ꯑꯃꯅ ꯇꯥꯗ ꯄꯨꯝꯂꯥꯡ ꯂꯥꯡꯈ꯭ꯔꯦ꯫ ꯍꯧꯖꯤꯛꯇꯤ ꯑꯄꯥꯟꯕꯕꯨ ꯉꯥꯏꯅꯗ꯭ꯔꯦ꯫ ꯆꯠꯈ꯭ꯔꯤꯕ ꯅꯤꯡꯊꯧꯒꯤ ꯃꯅꯥꯏꯁꯤꯡꯗꯨ ꯑꯃꯨꯛ ꯉꯥꯏꯅꯈ꯭ꯔꯦ꯫ ꯏꯀꯨꯏ ꯀꯨꯏꯗꯅ ꯁꯒꯣꯜ ꯇꯣꯡꯗꯨꯅ ꯊꯥꯈ꯭ꯔꯤꯕ ꯃꯅꯥꯏꯁꯤꯡꯗꯨ ꯅꯨꯡꯁꯥꯁꯣꯔ ꯊꯕꯦꯠ ꯊꯕꯦꯠ ꯍꯣꯟ, ꯍꯨꯃꯥꯡꯅ ꯃꯁꯥꯗꯨ ꯄꯨꯡꯂꯨꯞ ꯄꯥꯈꯠꯅ ꯃꯁꯥꯗꯨ ꯆꯦꯡꯈꯩꯕꯒꯨꯝ ꯅꯤꯛꯇꯨꯅ ꯊꯨꯡꯂꯔꯦ꯫ ꯍꯪꯉꯤ ꯅꯤꯡꯊꯧꯅ ꯃꯅꯥꯏꯁꯤꯡꯗꯨꯗ, ꯀꯩꯗꯧꯔꯦ ꯑꯄꯥꯟꯕ? ꯑꯍꯤꯡꯗ ꯂꯣꯟꯅ ꯆꯦꯟꯈ꯭ꯔꯕ꯭ꯔꯥ? ꯆꯦꯟꯈꯤꯕ ꯇꯥꯔꯕꯁꯨ ꯃꯥꯕꯨ ꯐꯪꯅꯅꯕ ꯊꯤꯒꯗꯕꯅꯤ꯫ ꯀꯅꯥ ꯂꯩ? ꯃꯅꯥꯏ ꯑꯃꯅ ꯁꯣꯔ ꯆꯥꯅꯤꯡ ꯆꯃꯥꯡ ꯁꯝꯅꯗꯨꯅ ꯇꯝꯂꯛꯏ, ꯌꯦ ꯂꯥꯏꯅꯤꯡꯊꯧ, ꯀꯗꯥꯏꯗꯒꯤ ꯑꯄꯥꯟꯕ ꯆꯦꯟꯈꯤꯕ? ꯀꯩ ꯆꯇ꯭ꯔꯦꯠ ꯌꯥꯝꯃꯟꯗꯦ, ꯀꯩ 1,000,000 ꯁꯨꯅꯅꯕ ꯈꯣꯝꯃꯛꯄꯗ ꯈꯔ ꯊꯦꯡꯗꯣꯛꯈ꯭ꯔꯦ꯫ ꯂꯥꯏꯅꯤꯡꯊꯧꯗ ꯁꯥꯎꯗꯅꯕ ꯈꯔ ꯍꯪꯒꯠꯄꯤꯔꯝꯃꯨ ꯍꯥꯏꯔꯛꯏ꯫ ꯀꯩ 1,000,000 ꯍꯣꯏꯔꯛꯍꯧꯔꯦ꯫ ꯅꯅꯥꯏ ꯆꯥꯎꯊꯣꯏꯗꯤ ꯏꯄꯥꯏ ꯍꯧꯗꯨꯅ ꯁꯒꯣꯜꯗꯒꯤ 5ꯔꯛ ꯑꯣꯟꯊꯔꯨꯔꯕꯅꯤ꯫ ꯃꯃꯤꯠꯅ ꯎꯕ ꯃꯅꯥꯏꯒꯤ ꯄꯥꯎꯗꯝꯗꯨ ꯇꯥꯕꯗ ꯄ꯭ꯔꯖꯥꯁꯤꯡ ꯃꯁꯝ ꯆꯞ ꯆꯞ ꯌꯨꯡꯈ꯭ꯔꯦ꯫ ꯀꯩ ꯌꯦꯡꯅꯤ ꯉꯥꯏꯅꯔꯝꯕꯗꯨ ꯁꯥꯍꯤꯡ ꯆꯥꯕꯅꯤ, ꯐꯠꯇ ꯅꯨꯡꯗ ꯊꯣꯛꯀꯗ꯭ꯔꯥ ꯅꯨꯡꯁꯥ ꯊꯤꯅꯔꯦ ꯍꯥꯏꯅ ꯍꯥꯏꯅ ꯀꯩ ꯃꯌꯥꯝꯅ ꯉꯪꯕꯒꯤ ꯃꯈꯣꯜ ꯁꯥꯍꯤꯡ ꯃꯅꯝ ꯐꯥꯎꯔꯛꯂꯦ꯫ ꯏꯀꯨꯏ ꯀꯨꯏꯗꯅ ꯑꯄꯥꯟꯕ ꯀꯩ 1,000,000 ꯍꯣꯏꯔꯗꯨꯅ ꯀꯪꯖꯩꯕꯨꯡꯗ ꯊꯨꯡꯂꯔꯦ꯫ ꯀꯅꯥꯃꯠꯇ ꯆꯦꯛꯃꯨꯛ ꯂꯥꯎꯅꯗꯦ꯫ ꯑꯉꯝ ꯑꯊꯧ ꯐꯥꯎꯕ
ꯀꯌꯥꯝꯁꯤ ꯎꯕꯗ ꯃꯊꯕꯥꯛ ꯌꯩꯅꯈ꯭ꯔꯦ꯫ ꯃꯌꯥꯝꯕ ꯀꯩꯗꯨꯅ ꯇꯥꯏꯕꯪ ꯃꯤꯒꯤ ꯑꯀꯤꯕ ꯃꯑꯣꯡꯗꯨ ꯂꯛꯅꯗꯨꯅ ꯌꯦꯡꯒꯤ ꯃꯇꯥꯒꯨꯝ ꯃꯃꯤꯠ ꯂꯪꯊꯣꯛꯇꯨꯅ ꯃꯔꯩ ꯇꯤꯡꯊꯣꯛꯇꯨꯅ ꯃꯃꯩ ꯐꯤꯔꯥꯜ ꯁꯥꯗꯨꯅ ꯀꯌꯥꯝꯗꯨ ꯉꯪꯍꯜꯂꯛꯏ꯫ ꯄ꯭ꯔꯖꯥꯁꯤꯡ ꯃꯤꯄꯥꯏꯗꯨꯅ ꯑꯃꯒ ꯑꯃꯒ ꯀꯣꯟꯅꯈ꯭ꯔꯦ꯫ ꯂꯧꯁꯤꯡ ꯇꯥꯗ꯭ꯔꯤꯕ ꯑꯉꯥꯡꯁꯤꯡꯗꯤ ꯀꯩꯅ ꯍꯤꯒꯠꯄꯗꯨ ꯎꯕꯗ ꯍꯔꯥꯎꯅ ꯃꯃꯥꯒꯤ ꯃꯇꯝꯕꯥꯛꯇ ꯆꯣꯡꯗꯨꯅ ꯁꯥꯟꯅꯔꯦ꯫ ꯃꯔꯣꯜ ꯊꯣꯛꯄꯣꯏ ꯊꯣꯛꯇꯕꯣꯏ ꯀꯩꯗ ꯈꯨꯗꯣꯝꯕꯤ ꯊꯤꯟꯗꯨꯅ ꯃꯃꯥ ꯑꯁꯤ ꯄꯤꯌꯨ ꯀꯩ ꯄꯤꯌꯨ ꯃꯃꯥꯗ ꯅꯤꯡꯉꯥꯏ ꯇꯧꯈ꯭ꯔꯦ꯫ ꯄ꯭ꯔꯖꯥꯁꯤꯡ ꯀꯤꯅꯔꯦ ꯍꯥꯏꯕꯁꯤ ꯈꯪꯗꯨꯅ ꯑꯄꯥꯟꯕꯅ ꯂꯥꯎꯔꯛꯏ, ꯄ꯭ꯔꯖꯥ ꯄꯨꯝꯅꯃꯛ ꯀꯔꯤꯁꯨ ꯅꯨꯡꯁꯥ ꯊꯤꯕꯤꯒꯅꯨ꯫ ꯃꯤꯌꯥꯝꯅ ꯀꯩꯁꯤꯡꯁꯤ ꯎꯔꯒ ꯀꯤꯕꯒꯨꯝ ꯀꯩꯁꯤꯡꯁꯤꯅꯁꯨ ꯃꯤꯌꯥꯝꯕꯨ ꯎꯔꯒ ꯀꯤꯔꯦ, ꯀꯔꯤꯁꯨ ꯇꯧꯔꯣꯏ, ꯑꯩꯒꯤ ꯏꯆꯤꯜ ꯏꯅꯥꯎ ꯉꯥꯛꯇꯅꯤ꯫ ꯑꯁꯤ ꯍꯥꯏꯔꯒ ꯑꯄꯥꯟꯕꯅ ꯆꯩ ꯃꯆꯥ ꯑꯃꯅ ꯃꯌꯥꯝꯕꯗ ꯁꯦꯠ ꯂꯥꯎꯅ ꯐꯨꯖꯤꯟꯅꯕꯗꯒꯤ ꯃꯌꯥꯝ ꯄꯨꯝꯅꯃꯛ ꯆꯞ ꯃꯥꯟꯅꯅ ꯄ꯭ꯔꯖꯥꯁꯤꯡꯗꯨꯗ ꯈꯨꯔꯨꯝꯂꯒ ꯀꯨꯟꯈ꯭ꯔꯦ꯫ ꯑꯄꯥꯟꯕꯅ ꯅꯤꯡꯊꯧ ꯇꯥꯅꯅꯕ ꯂꯥꯎꯔꯛꯏ, ꯂꯥꯏꯅꯤꯡꯊꯧ, ꯅꯅꯥꯏꯅ ꯍꯣꯏꯖꯔꯛꯂꯤꯕ ꯀꯩ ꯂꯤꯁꯤꯡꯅꯤ꯫ ꯁꯨꯏ ꯁꯨꯗꯦ ꯍꯥꯏꯕꯗꯨ ꯂꯥꯏꯅꯤꯡꯊꯧꯒꯤ ꯊꯥꯖꯔꯕ ꯅꯅꯥꯏꯁꯤꯡꯗꯨ ꯂꯥꯛꯍꯟꯕꯤꯔꯣ, ꯀꯩ ꯃꯁꯤꯡ ꯊꯤꯕꯤꯔꯔꯣ꯫ ꯑꯄꯥꯟꯕꯒꯤ ꯋꯥꯗꯨ ꯇꯥꯕꯗ ꯅꯤꯡꯊꯧꯒꯤ ꯃꯅꯥꯏꯁꯤꯡꯗꯨ ꯑꯩꯉꯣꯟꯗ ꯀꯩ ꯃꯁꯤꯡ ꯊꯤꯌꯨ ꯍꯥꯏꯔꯛꯀꯗ꯭ꯔꯥ ꯍꯥꯏꯅ ꯅꯨꯡꯁꯥ ꯊꯤꯔꯦ꯫ ꯑꯄꯥꯟꯕ ꯑꯃꯨꯛꯁꯨ ꯄ꯭ꯔꯖꯥꯁꯤꯡ ꯇꯥꯅꯅꯕ ꯂꯥꯎꯏ, ꯂꯥꯏꯅꯤꯡꯊꯧ, ꯅꯅꯥꯏꯒꯤ ꯑꯔꯣꯏꯕ ꯆꯥꯡꯌꯦꯡ ꯌꯦꯡꯕꯤꯔꯣ꯫ ꯆꯥꯡꯌꯦꯡꯗ ꯃꯥꯏ ꯄꯥꯛꯂꯕ ꯅꯅꯥꯏꯗ ꯂꯥꯏꯅꯤꯡꯊꯧꯅ ꯍꯥꯏꯈꯤꯕ ꯋꯥ ꯉꯥꯛꯄꯤꯗ꯭ꯔꯕꯗꯤ ꯑꯩꯒ ꯂꯥꯛꯃꯤꯟꯅꯔꯤꯕ ꯏꯆꯤꯜ ꯏꯅꯥꯎꯁꯤꯡ ꯑꯁꯤꯅ ꯑꯄꯥꯝꯕꯒꯤ ꯋꯥꯁꯤ ꯂꯣꯏꯐꯥꯠꯇ꯭ꯔꯤꯉꯩꯗ ꯂꯧꯁꯤꯡ ꯂꯩꯔꯕ ꯀꯌꯥꯝꯗꯣ ꯎꯜꯂꯝꯕꯗꯒꯤ ꯐꯨꯛ ꯐꯨꯛ ꯍꯧꯒꯠꯂꯛꯇꯨꯅ ꯙꯞ ꯑꯃꯒ ꯂꯣꯏꯅꯅ ꯅꯤꯡꯊꯧ ꯑꯃꯗꯤ ꯑꯉꯝ ꯃꯊꯧꯁꯤꯡꯗ ꯌꯦꯡꯉꯒ ꯈꯨꯗꯨꯝ ꯈꯨꯃꯥꯡ ꯈꯣꯠꯇꯨꯅ ꯃꯔꯩ ꯂꯦꯛꯇꯨꯅ ꯈꯤꯒꯠꯂꯛꯂꯤ꯫ ꯑꯀꯤꯕ ꯃꯑꯣꯡꯁꯤ ꯎꯕꯗ ꯃꯟꯇ꯭ꯔꯤꯁꯤꯡꯗꯨ ꯂꯥꯏꯒꯤ ꯃꯆꯥꯅꯤ ꯄꯤꯊꯣꯛꯈ꯭ꯔꯁꯤ ꯍꯥꯏꯔꯛꯂꯤ꯫ ꯑꯄꯥꯟꯕꯒꯤ ꯉꯛꯁꯝꯗ ꯃꯆꯥ ꯏꯕꯦꯝꯃꯅ ꯀꯨꯟꯗꯣ ꯄꯔꯦꯡ ꯍꯨꯛꯍꯟꯈ꯭ꯔꯣ ꯍꯥꯏꯗꯨꯅ ꯀꯩꯁꯤꯡꯗꯨꯗ ꯌꯦꯡꯂꯒ ꯂꯥꯎꯅꯔꯛꯏ꯫ ꯃꯌꯥꯝꯒꯤ ꯈꯣꯜꯂꯥꯎ ꯇꯥꯔꯒ ꯅꯤꯡꯊꯧꯅ ꯂꯥꯎꯔꯛꯏ, ꯄ꯭ꯔꯖꯥ ꯄꯨꯝꯅꯃꯛ ꯑꯃꯨꯛꯇ ꯉꯥꯏꯕꯤꯈꯣ, ꯍꯧꯖꯤꯛꯃꯛ ꯃꯤꯌꯥꯝꯒꯤ ꯃꯥꯡꯁꯤꯗ ꯑꯩꯒꯤ ꯏꯆꯥꯅꯨꯄꯤ ꯇꯝꯐꯥꯇꯣꯝꯕꯤꯕꯨ ꯆꯥꯝꯃ ꯆꯥꯝꯃꯅ ꯈꯨꯖꯤꯡ ꯑꯣꯏꯗꯨꯅ ꯂꯨꯍꯣꯡꯂꯒꯦ, ꯑꯗꯨꯕꯨ ꯏꯆꯥꯒꯤ ꯌꯥꯎꯁꯪꯗꯤ꯫ ꯃꯇꯝꯁꯤꯗ ꯑꯄꯥꯟꯕꯅ ꯊꯧꯒꯜꯂꯣꯟ ꯕꯦꯚꯥꯔ ꯀꯥꯏꯖꯗꯅ ꯍꯥꯏꯔꯛꯏ, ꯌꯣꯜꯂꯕꯗ ꯉꯥꯛꯄꯤꯌꯨ ꯂꯥꯏꯅꯤꯡꯊꯧ, ꯏꯆꯥ ꯏꯕꯦꯝꯃꯅ ꯂꯩꯅꯅꯕ ꯌꯥꯎꯁꯪꯗꯤ ꯂꯥꯏꯅꯤꯡꯊꯧꯒꯤ ꯀꯣꯅꯨꯡ ꯑꯁꯤꯗꯒꯤ ꯁꯔꯨꯛ 1000 ꯍꯦꯟꯅ ꯆꯥꯎꯔꯕ ꯁꯅꯥ ꯉꯥꯛꯇꯅ ꯉꯔꯥꯡ ꯅꯨꯃꯤꯗꯥꯡ ꯌꯨꯝꯁꯥꯕ ꯀꯣꯇꯤ ꯀꯌꯥ ꯅꯦꯛꯇꯨꯅ ꯁꯥꯕ ꯂꯣꯏꯖꯔꯦ꯫ ꯂꯥꯏꯅꯤꯡꯊꯧꯒꯤ ꯊꯥꯖꯔꯕ ꯏꯅꯥꯏ ꯊꯥꯕꯤꯒꯦꯔꯥ ꯅꯠꯇ꯭ꯔꯒ ꯁꯅꯥ ꯈꯣꯡꯂꯦꯟꯕꯤꯒꯗ꯭ꯔꯥ? ꯑꯄꯥꯟꯕꯒꯤ ꯑꯇꯤꯡꯕ ꯋꯥꯗꯨ ꯇꯥꯕꯗ ꯅꯤꯡꯊꯧꯗꯨ ꯃꯄꯨꯛꯅꯤꯡꯗ ꯃꯁꯥꯃꯛ ꯍꯦꯛꯇ ꯆꯠꯂꯒ ꯀꯔꯤ ꯀꯔꯝ ꯇꯧꯕꯅꯣ ꯌꯦꯡꯂꯨꯔꯒꯦ ꯈꯟꯗꯨꯅ ꯏꯁꯥꯃꯛ ꯁꯅꯥ ꯈꯣꯡꯂꯦꯡꯂꯗꯨꯅ ꯑꯄꯥꯟꯕꯒꯤ ꯎꯃꯪꯗ ꯃꯆꯥ ꯏꯕꯦꯝꯃꯅ ꯂꯩꯅꯅꯕ ꯁꯅꯥꯒꯤ ꯁꯪꯒꯥꯏ ꯌꯦꯡꯒꯅꯤ ꯍꯥꯏꯗꯨꯅ ꯁꯒꯣꯜ ꯁꯃꯨ ꯕꯦꯟꯖꯥꯏ ꯕꯦꯡꯒꯨꯟ ꯈꯣꯡꯗꯨꯅ ꯁꯅꯥ ꯈꯣꯡꯂꯦꯡꯈ꯭ꯔꯦ꯫ ꯁꯅꯥ ꯉꯥꯛꯇꯅ ꯁꯥꯕ ꯑꯄꯥꯟꯕꯒꯤ ꯍꯣꯖꯪ, ꯁꯪꯒꯣꯏ ꯁꯪꯒꯣꯜ ꯑꯃꯗꯤ ꯁꯪꯒꯥꯏ ꯎꯕꯗ ꯅꯤꯡꯊꯧ ꯑꯃꯗꯤ ꯂꯣꯏꯅꯕꯁꯤꯡ ꯂꯩꯀꯪꯗ ꯂꯥꯏ ꯂꯧꯈ꯭ꯔꯦ꯫ ꯂꯥꯏꯒꯤ ꯑꯁꯦꯡꯕ ꯃꯆꯥꯅꯤ, ꯏꯆꯥꯅꯨꯄꯤ ꯊꯥꯖꯕꯗ ꯃꯇꯤꯛ ꯍꯦꯟꯅ ꯆꯥꯏ, ꯍꯧꯖꯤꯛꯃꯛ ꯄ꯭ꯔꯖꯥꯁꯤꯡꯒꯤ ꯃꯃꯥꯡꯗ ꯀꯩꯅꯥꯗꯥꯟ ꯄꯤꯔꯒꯦ ꯈꯟꯗꯨꯅ ꯈꯨꯠꯂꯩ ꯊꯨꯅ ꯀꯥꯡꯖꯩꯕꯨꯡꯗ ꯁꯅꯥ ꯈꯣꯡꯂꯦꯡꯂꯛꯂꯤ꯫ ꯅꯤꯡꯕꯒ ꯊꯨꯡꯕꯒ ꯃꯥꯟꯅꯕ ꯅꯤꯡꯊꯧꯅ ꯈꯨꯗꯛꯇ ꯑꯋꯨꯟꯄꯣꯠ ꯂꯥꯡꯗꯨꯅ ꯕꯦꯖꯥꯏ ꯕꯦꯡꯒꯨꯟ ꯈꯣꯡꯗꯨꯅ ꯄ꯭ꯔꯖꯥ ꯂꯤꯁꯤꯡ ꯀꯌꯥꯗꯨꯒꯤ ꯆꯥꯛ ꯈꯥꯡꯗꯨꯅ ꯂꯩꯕꯥꯛ ꯄ꯭ꯔꯖꯥꯒꯤ ꯃꯃꯥꯡꯗ ꯅꯤꯡꯊꯧ ꯃꯁꯥꯃꯛꯅ ꯀꯩꯅꯥꯗꯥꯟ ꯄꯤꯗꯨꯅ ꯑꯄꯥꯟꯕꯒꯤ ꯉꯛꯁꯝꯗ ꯇꯝꯐꯥꯇꯣꯝꯕꯤꯅ ꯕꯣꯔ ꯃꯂꯥ ꯍꯨꯛꯈ꯭ꯔꯦ꯫ ꯁꯥꯒꯤ ꯖꯥꯠꯇ ꯄꯣꯛꯂꯕ ꯃꯌꯥꯝꯕꯁꯤꯡ ꯍꯔꯥꯎꯅ ꯖꯒꯣꯏ ꯁꯥꯈ꯭ꯔꯦ꯫ ꯃꯃꯥꯡꯗ ꯅꯤꯡꯊꯧꯒꯤ ꯃꯆꯥꯅꯨꯄꯤ ꯍꯥꯏꯔꯨꯕꯒꯤ ꯃꯔꯨ ꯀꯣꯛꯈꯤꯕ ꯑꯍꯜꯁꯤꯡꯗꯨ ꯈꯥꯃꯦꯟ ꯆꯠꯄ ꯄꯤꯈ꯭ꯔꯦ꯫ ꯅꯤꯡꯊꯧ ꯃꯃꯥ ꯑꯣꯏꯔꯕꯅꯤꯅ ꯈꯨꯗꯛꯇ ꯄ꯭ꯔꯖꯥ ꯂꯤꯁꯤꯡ ꯀꯌꯥ ꯀꯨꯝꯃꯩ ꯌꯦꯡꯉꯤꯕꯗꯨꯒꯤ ꯃꯔꯛꯇꯒꯤ ꯃꯃꯥ ꯃꯄꯥꯒꯤ ꯈꯣꯡꯒꯨꯜ ꯂꯤꯗꯨꯅ ꯃꯃꯥ ꯃꯄꯥ ꯑꯃꯗꯤ ꯃꯅꯥꯎ ꯁꯛꯈꯪꯅꯈ꯭ꯔꯦ꯫ ꯍꯧꯈꯤꯕ ꯀꯌꯥꯗ ꯃꯆꯥꯗ ꯂꯥꯟꯈꯤꯕꯗꯨ ꯃꯃꯥ ꯃꯄꯥꯅ ꯃꯆꯥꯗ ꯉꯥꯛꯄꯤꯌꯨ ꯍꯥꯏꯖꯈ꯭ꯔꯦ꯫ ꯁꯤꯡꯖꯟꯕ ꯑꯣꯏꯅ ꯄꯣꯛꯂꯕꯁꯨ ꯑꯐꯕ ꯃꯆꯥ ꯑꯃ ꯄꯣꯛꯄꯗꯒꯤ ꯅꯤꯡꯊꯧꯒ ꯉꯥꯏꯁꯦꯜ ꯑꯣꯏꯗꯨꯅ ꯄ꯭ꯔꯖꯥ ꯂꯤꯁꯤꯡ ꯀꯌꯥꯒꯤ ꯃꯃꯥꯡꯗ ꯀꯣꯟꯅꯈꯤ꯫ ꯑꯗꯨꯗꯒꯤꯗꯤ ꯂꯥꯏꯒꯤ ꯃꯆꯥ ꯑꯄꯥꯟꯕꯗꯨ ꯂꯩꯕꯥꯛ ꯅꯤꯡꯊꯧꯒꯤ ꯃꯃꯥ ꯑꯣꯏꯗꯨꯅ ꯃꯃꯥ ꯃꯄꯥ ꯃꯅꯥꯎ ꯀꯧꯁꯤꯜꯂꯦ꯫ ꯃꯌꯥꯝꯕ ꯁꯥꯒꯤ ꯖꯥꯠꯇ ꯄꯣꯛꯂꯕꯁꯤꯡꯗꯨ ꯃꯥꯒꯤ ꯃꯥꯒꯤ ꯂꯩꯐꯝꯗ ꯂꯩꯗꯨꯅ ꯅꯨꯡꯉꯥꯏꯅ ꯄꯥꯟꯃꯤꯟꯅꯈꯤ꯫
ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯤ꯫